ꯔꯣꯕꯤꯟ ꯍꯨꯗ ꯃꯤꯁꯇ꯭ꯔꯤꯒꯤ JACꯅ ꯍꯌꯦꯡ ꯄꯨꯡ 5ꯗꯒꯤ ꯍꯧꯔꯒ ꯃꯅꯤꯄꯨꯔ ꯄꯨꯝꯕꯗ ꯄꯨꯡ 38ꯒꯤ ꯖꯦꯅꯔꯦꯜ ꯁ꯭ꯇ꯭ꯔꯥꯏꯛ ꯂꯥꯎꯊꯣꯛꯈ꯭ꯔꯦ꯫ ꯁ꯭ꯀꯨꯜ ꯀꯣꯂꯦꯖꯁꯤꯡ ꯍꯥꯡꯗꯨꯅ ꯃꯍꯩ ꯇꯝꯕ ꯐꯪꯍꯜꯂꯨ ꯍꯥꯏꯗꯨꯅ Coordinating Committee of College Students Unionꯅ Directorate of Education Uꯒꯤ get ꯁꯣ ꯂꯣꯟꯁꯤꯟꯈ꯭ꯔꯦ꯫ ꯑꯃꯁꯨꯡ Joint Administrative Council for Autoꯅ ILP ꯆꯠꯅꯍꯜꯂꯨ ꯍꯥꯏꯗꯨꯅ ꯉꯁꯤ ꯃꯐꯝ ꯀꯌꯥꯗ ꯑꯣꯇꯣ ꯔꯦꯂꯤ ꯑꯃꯁꯨꯡ ꯋꯥꯀꯠ ꯃꯤꯐꯝ ꯆꯠꯊꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯇꯈꯦꯜꯂꯝꯕꯝ ꯁ꯭ꯌꯥꯝ ꯀꯅꯟ ꯍꯧꯖꯤꯛ ꯄꯨꯡꯖꯥ ꯑꯁꯤ ꯐꯥꯎꯕꯒꯤ ꯃꯔꯨꯞ ꯃꯄꯥꯡ ꯃꯌꯥꯝꯗ ꯄꯤꯖꯔꯤ꯫ JAC against the brutal killing of Sapam Robinhood alias ꯊꯣꯏꯅ ꯍꯌꯦꯡꯗꯒꯤ ꯍꯧꯔꯒ ꯃꯅꯤꯄꯨꯔ ꯄꯨꯝꯕꯗ ꯄꯨꯡ 38ꯒꯤ ꯖꯦꯅꯔꯦꯜ ꯁ꯭ꯇ꯭ꯔꯥꯏꯛ ꯂꯥꯎꯊꯣꯛꯈ꯭ꯔꯦ꯫ ꯍꯌꯦꯡ ꯖꯨꯂꯥꯏ 28ꯒꯤ ꯑꯌꯨꯛ ꯄꯨꯡ 5ꯗꯒꯤ ꯍꯧꯔꯒ ꯍꯪꯆꯤꯠ ꯖꯨꯂꯥꯏ 29ꯒꯤ ꯅꯨꯃꯤꯗꯥꯡꯋꯥꯏꯔꯝ ꯄꯨꯡ 7 ꯐꯥꯎꯕ ꯆꯠꯊꯒꯗꯕ ꯖꯦꯅꯔꯦꯜ ꯁ꯭ꯇ꯭ꯔꯥꯏꯛ ꯑꯁꯤꯗ ꯑꯅꯥ ꯑꯌꯦꯛ, ꯑꯁꯤ ꯑꯅꯥ, ꯒꯚꯔꯟꯃꯦꯟꯠ ꯑꯃꯁꯨꯡ ꯄ꯭ꯔꯥꯏꯚꯦꯠꯀꯤ ꯃꯦꯗꯤꯀꯦꯜ ꯇꯤꯝ ꯑꯁꯤꯅꯆꯤꯡꯕꯁꯤꯡꯗꯗꯤ ꯀꯣꯝꯊꯣꯛꯀꯅꯤ ꯍꯥꯏꯔꯤ꯫ ꯔꯣꯕꯤꯟꯍꯨꯗ ꯃꯤꯁꯇ꯭ꯔꯤꯗ ꯆꯦꯟꯅꯕ ꯄꯨꯂꯤꯁ ꯄꯥꯔꯁꯣꯅꯦꯜꯁꯤꯡ ꯑꯃꯁꯨꯡ ꯃꯔꯤ ꯂꯩꯅꯕꯁꯤꯡ ꯁꯁꯄꯦꯟ ꯇꯧꯕꯤꯌꯨ ꯍꯥꯏꯕ JACꯒꯤ ꯗꯤꯃꯥꯟ ꯒꯚꯔꯟꯃꯦꯟꯠ ꯑꯁꯤꯅ ꯊꯕꯛꯇ ꯑꯣꯟꯊꯣꯔꯛꯇꯕꯗꯒꯤ JACꯅ ꯖꯦꯅꯔꯦꯜ ꯁ꯭ꯇ꯭ꯔꯥꯏꯛ ꯑꯁꯤ ꯀꯧꯈꯤꯕꯅꯤ꯫ ꯂꯣꯏꯅꯅ ꯃꯔꯥꯜ ꯂꯩꯕ ꯆꯦꯟꯅꯕ ꯃꯤꯑꯣꯏꯁꯤꯡ ꯁꯣꯏꯗꯅ ꯁꯁꯄꯦꯟ ꯇꯧꯒꯅꯤ ꯍꯥꯏꯅ ꯊꯥꯖꯕ ꯄꯤꯔꯝꯂꯒ ꯇꯨꯃꯤꯟ ꯂꯩꯁꯤꯟꯈꯤꯕ ꯍꯩꯉꯥꯡ ꯑꯦꯁꯦꯝꯕ꯭ꯂꯤ ꯀꯟꯁꯇꯤꯇ꯭ꯋꯦꯟꯁꯤꯒꯤ MLA N ꯕꯤꯔꯦꯟꯕꯨꯁꯨ boycott ꯇꯧꯔꯦ ꯍꯥꯏꯔꯤ꯫ Joint Students Union of Government Higher Secondary Schoolꯒꯤ ꯃꯍꯩꯔꯣꯏꯁꯤꯡꯅ ꯂꯩꯈꯤꯗ꯭ꯔꯕ ꯁꯥꯄꯝ ꯔꯣꯕꯤꯟꯍꯨꯗ ꯍꯥꯠꯄ ꯄꯨꯂꯤꯁ ꯄꯥꯔꯁꯣꯅꯦꯜꯁꯤꯡ ꯄꯨꯊꯣꯛꯇꯨꯅ ꯃꯤꯌꯥꯝ ꯈꯪꯅ ꯆꯩꯔꯥꯛ ꯄꯤꯗ꯭ꯔꯤ ꯐꯥꯎꯕ, ꯏꯔꯝꯗꯝ ꯑꯁꯤꯒꯤ ꯌꯦꯜꯍꯧꯃꯤ ꯀꯟꯅꯅꯕ ꯕꯤꯜ ꯑꯃ ꯄꯥꯁ ꯇꯧꯗ꯭ꯔꯤ ꯐꯥꯎꯕ, ꯖꯨꯂꯥꯏ 27ꯇꯒꯤ ꯑꯥꯒꯁ 7 ꯐꯥꯎꯕ ꯄ꯭ꯔꯥꯏꯚꯦꯠ ꯁ꯭ꯀꯨꯜꯁꯤꯡ ꯑꯃꯗꯤ ꯀꯣꯆꯤꯡ ꯁꯦꯟꯇꯔꯁꯤꯡ ꯑꯁꯤ ꯊꯣꯡ ꯍꯥꯡꯕꯤꯗꯅꯕ ꯑꯄꯤꯜ ꯇꯧꯔꯛꯂꯤ꯫ ꯂꯣꯏꯅꯅ JACꯅ ꯍꯌꯦꯡꯗꯒꯤ ꯀꯧꯔꯤꯕ ꯕꯟ ꯑꯁꯤꯗꯁꯨ JSUꯒꯤ ꯃꯥꯏꯀꯩꯗꯒꯤ ꯃꯄꯨꯡ ꯐꯥꯅ ꯁꯧꯒꯠꯂꯤ ꯍꯥꯏꯅ ꯆꯦꯔꯣꯜ ꯑꯃꯗ ꯈꯪꯍꯜꯂꯛꯂꯤ꯫ ILPsꯀꯤ ꯈꯣꯡꯖꯪ ꯑꯃ ꯑꯣꯏꯅ ꯉꯁꯤ ꯅꯨꯡꯊꯤꯜ ꯄꯨꯡ 1ꯔꯣꯝ ꯇꯥꯔꯛꯄ ꯑꯗꯨꯋꯥꯏꯗ Coordinating Committee of College Students Unionꯅ high security area ꯑꯃ ꯑꯣꯏꯔꯤꯕ ꯔꯥꯖ ꯚꯕꯟꯒꯤ ꯍꯦꯛ ꯃꯃꯥꯡꯗ ꯂꯩꯕ ꯅꯤꯇꯥꯏꯄꯥꯠ ꯆꯨꯊꯦꯛꯇ ꯂꯩꯕ ꯗꯥꯏꯔꯦꯛꯇꯣꯔꯦꯠ ꯑꯣꯐ ꯑꯦꯖꯨꯀꯦꯁꯟ Uꯒꯤ ꯒꯦꯠ ꯁꯣ ꯂꯣꯟꯁꯤꯟꯈ꯭ꯔꯦ꯫ ꯂꯣꯏꯅꯅ ꯉꯁꯤꯗꯒꯤ ꯍꯧꯔꯒ ꯑꯦꯖꯨꯀꯦꯁꯟꯒ ꯃꯔꯤ ꯂꯩꯅꯕ ꯗꯤꯄꯥꯔꯠꯃꯦꯟꯠ ꯄꯨꯝꯅꯃꯛ ꯕꯣꯏꯀꯣꯠ ꯇꯧꯈ꯭ꯔꯦ ꯑꯃꯗꯤ ꯗꯤꯄꯥꯔꯠꯃꯦꯟꯠꯁꯤꯡ ꯑꯁꯤꯁꯨ ꯁꯣ ꯂꯣꯟꯁꯤꯟꯕ ꯍꯧꯔꯒꯅꯤ ꯍꯥꯏꯔꯤ꯫ ꯀꯣꯂꯦꯖꯀꯤ ꯃꯍꯩꯔꯣꯏꯁꯤꯡ ꯑꯁꯤꯅ ꯁ꯭ꯀꯨꯜ ꯀꯣꯂꯦꯖ ꯍꯥꯡꯗꯨꯅ ꯃꯍꯩ ꯇꯝꯕ ꯐꯪꯍꯜꯂꯨ, ꯔꯣꯕꯤꯟꯍꯨꯗ ꯍꯥꯠꯄ ꯃꯤꯍꯥꯠ ꯁꯦꯟꯅꯕ ꯃꯤꯑꯣꯏ ꯄꯨꯂꯤꯁ ꯄꯥꯔꯁꯣꯅꯦꯜꯁꯤꯡꯗ ꯆꯩꯔꯥꯛ ꯄꯤꯌꯨ ꯑꯃꯁꯨꯡ ILPS ꯆꯠꯅꯍꯜꯂꯨ ꯍꯥꯏꯗꯨꯅ ꯈꯣꯜꯂꯥꯎ ꯀꯌꯥꯁꯨ ꯂꯥꯎꯈꯤ꯫ ꯒ꯭ꯔꯦꯇꯔ ꯏꯝꯐꯥꯜ ꯑꯦꯔꯤꯌꯥꯗ ꯂꯩꯔꯤꯕ ꯏꯝꯐꯥꯜ ꯏꯁ ꯑꯃꯗꯤ ꯋꯦꯁꯇ, ꯋꯦꯁꯀꯤ ꯃꯍꯩꯔꯣꯏꯁꯤꯡ ꯃꯇꯝ ꯀꯛꯇꯅ ꯁ꯭ꯀꯨꯜ ꯀꯣꯂꯦꯖꯁꯤꯡ ꯊꯤꯡꯖꯤꯟꯕ, ꯑꯗꯨꯒ ꯗꯥꯏꯔꯦꯛꯇꯔ ꯏꯌꯨꯅ ꯃꯊꯧ ꯇꯧꯗꯨꯅ ꯑꯣꯐꯤꯁ ꯊꯣꯡ ꯍꯥꯡꯉ ꯃꯊꯧ ꯇꯧꯗꯨꯅ ꯂꯩꯕ ꯑꯁꯤ ꯑꯩꯈꯣꯏꯅ ꯌꯥꯅꯤꯡꯗꯦ꯫ ꯑꯗꯨꯅ ꯃꯣꯏꯁꯨ ꯃꯊꯧ ꯇꯧꯕ ꯌꯥꯔꯣꯏ, ꯑꯩꯈꯣꯏ ꯁ꯭ꯀꯨꯜ ꯀꯣꯂꯦꯖ ꯇꯝꯕ ꯐꯪꯗ꯭ꯔꯤ ꯐꯥꯎꯕ꯫ ꯑꯗꯨꯒ ꯃꯅꯤꯄꯨꯔꯗ ILP ꯁꯨꯡꯁꯣꯏ ꯁꯣꯏꯗꯅ ꯆꯠꯅꯍꯟꯒꯗꯕꯅꯤ꯫ ꯁꯥꯄꯝ ꯔꯣꯕꯤꯟꯍꯨꯗ ꯍꯥꯠꯄ ꯄꯨꯂꯤꯁ ꯄꯥꯔꯁꯣꯅꯦꯜ ꯄꯨꯊꯣꯛꯇꯨꯅ ꯃꯇꯤꯛ ꯆꯥꯕ ꯆꯩꯔꯥꯛ ꯄꯤꯒꯗꯕꯅꯤ꯫ ꯏꯗꯨꯀꯦꯁꯟꯒ ꯃꯔꯤ ꯂꯩꯅꯕ ꯗꯤꯄꯥꯔꯠꯃꯦꯟ ꯈꯨꯗꯤꯡꯃꯛ ꯊꯣꯡ ꯑꯝꯇ ꯍꯥꯡꯕ ꯌꯥꯔꯣꯏ, ꯉꯁꯤꯗꯒꯤ ꯀꯥꯔꯐ꯭ꯌꯨ ꯊꯝꯖꯒꯅꯤ꯫ ꯏꯝꯐꯥꯜ ꯑꯃꯁꯨꯡ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯆꯦꯟꯕ ꯗꯤꯖꯜ ꯑꯣꯇꯣ ꯔꯤꯛꯁꯣꯁꯤꯡꯅ ꯃꯅꯤꯄꯨꯔꯗ ILP ꯆꯠꯅꯍꯜꯂꯨ ꯍꯥꯏꯗꯨꯅ ꯃꯐꯝ ꯀꯌꯥꯗ ꯑꯣꯇꯣ ꯔꯦꯂꯤ ꯄꯥꯡꯊꯣꯛꯈ꯭ꯔꯦ꯫ ꯆꯤꯡꯃꯩꯔꯣꯡꯗ ꯂꯩꯕ ꯍꯥꯏ ꯁꯦꯀ꯭ꯌꯨꯔꯤꯇꯤ ꯖꯣꯟ ꯑꯣꯏꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯍꯦꯛ ꯃꯃꯥꯡ ꯐꯥꯎꯗꯨꯅ ꯃꯁꯤꯡ ꯌꯥꯝꯂꯕ ꯗꯤꯖꯜ ꯑꯣꯇꯣꯁꯤꯡꯅ ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯆꯠꯅꯍꯜꯂꯨ ꯍꯥꯏꯗꯨꯅ ꯔꯦꯂꯤ ꯑꯃ ꯏꯝꯐꯥꯜ ꯏꯁ ꯑꯃꯁꯨꯡ ꯏꯝꯐꯥꯜ ꯋꯦꯁꯀꯤ ꯑꯀꯣꯏꯕꯗ ꯆꯠꯈꯤ꯫ ꯀꯣꯏꯔꯦꯡꯒꯩ ꯑꯣꯇꯣ ꯗ꯭ꯔꯥꯏꯚꯔꯁ ꯌꯨꯅꯤꯌꯟ ꯑꯃꯁꯨꯡ KYWC Koirengei ꯕꯖꯥꯔꯗ ꯁꯥꯔꯚꯤꯁ ꯇꯧꯕ ꯑꯣꯇꯣꯁꯤꯡ ꯑꯗꯨꯅ ꯈꯨꯔꯥꯏ ꯂꯥꯏꯔꯤꯛꯃꯝ ꯂꯩꯀꯥꯏꯗ ꯂꯩꯕ ꯂꯩꯈꯤꯗ꯭ꯔꯕ ꯁꯥꯄꯝ ꯔꯣꯕꯤꯟꯍꯨꯗꯀꯤ ꯌꯨꯝꯗ ꯁꯦꯜꯒꯤ ꯑꯣꯏꯕ ꯇꯦꯡꯕꯥꯡ ꯄꯤꯔꯝꯂꯕ ꯃꯇꯨꯡꯗ ꯑꯣꯇꯣꯒꯤ ꯔꯦꯂꯤ ꯑꯗꯨ ꯂꯝꯂꯣꯡ ꯊꯣꯡꯗꯒꯤ ꯍꯧꯈꯤ꯫ ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯆꯠꯅꯍꯜꯂꯨ, ꯁꯥꯄꯝ ꯔꯣꯕꯤꯟꯍꯨꯗ ꯍꯥꯠꯄꯗ ꯁꯦꯟꯅꯕ ꯄꯨꯂꯤꯁ ꯄꯥꯔꯁꯣꯅꯦꯜꯁꯤꯡ ꯗꯟꯗꯤ ꯄꯤꯌꯨ ꯍꯥꯏꯕ ꯄ꯭ꯂꯦꯀꯥꯔꯗꯁꯤꯡ ꯊꯦꯠꯇꯨꯅ ꯔꯦꯂꯤ ꯑꯗꯨ ꯆꯠꯈꯤ꯫ ꯇꯨꯡꯗ ꯏꯝꯐꯥꯜꯒꯤ ꯃꯅꯨꯡꯒꯤ ꯈꯣꯌꯥꯊꯣꯡ, ꯅꯥꯒꯥꯃꯄꯥꯜ, ꯈ꯭ꯋꯥꯏꯔꯝꯕꯟ ꯕꯖꯥꯔ, ꯀꯩꯁꯥꯝꯄꯥꯠ ꯇꯥꯔꯕ ꯃꯇꯨꯡꯗ ꯇꯦꯔꯥ ꯐꯥꯎꯗꯨꯅ ꯎꯔꯤꯄꯣꯛ ꯂꯝꯕꯤꯗ ꯂꯥꯛꯂꯕ ꯃꯇꯨꯡꯗ ꯃꯈꯣꯏꯒꯤ ꯄꯨꯛꯅꯤꯡ ꯄꯥꯔꯀꯤꯡ ꯑꯣꯏꯔꯤꯕ ꯅꯥꯒꯥꯃꯄꯥꯜꯗ ꯊꯨꯡꯂꯕ ꯃꯇꯨꯡꯗ ꯔꯦꯂꯤ ꯑꯗꯨ ꯂꯣꯏꯁꯤꯟꯈꯤ꯫ ꯄꯥꯔꯃꯤꯠ ꯍꯣꯜꯗꯔꯁ ꯗ꯭ꯔꯥꯏꯚꯔ ꯋꯦꯜꯐꯤꯌꯔ ꯑꯦꯁꯣꯁꯤꯌꯦꯁꯟꯅ ꯉꯁꯤ ꯇꯦꯔꯥ ꯀꯩꯊꯦꯜꯗ ꯃꯅꯤꯄꯨꯔꯗ ILP system ꯆꯠꯅꯍꯜꯂꯨ ꯍꯥꯏꯗꯨꯅ ꯋꯥꯀꯠ ꯃꯤꯐꯝ ꯆꯠꯊꯈ꯭ꯔꯦ꯫ ꯌꯦꯜꯍꯧꯃꯤꯕꯨ ꯉꯥꯛꯄꯤ ꯁꯦꯟꯕꯤꯅꯕ ꯕꯤꯜ ꯑꯃ ꯑꯊꯨꯕ ꯃꯇꯝꯗ ꯃꯅꯤꯄꯨꯔ ꯒꯚꯔꯟꯃꯦꯟꯠꯅ ꯄꯥꯁ ꯇꯧꯒꯗꯕꯅꯤ ꯍꯥꯏꯅ JAC ILPSꯅ ꯆꯪꯁꯤꯜꯂꯛꯂꯤꯕ ꯈꯣꯡꯖꯪ ꯑꯁꯤ ꯃꯈꯥ ꯇꯥꯅ ꯁꯧꯒꯠꯈꯤꯒꯅꯤ ꯍꯥꯏꯅ ꯑꯦꯁꯣꯁꯤꯌꯦꯁꯟ ꯑꯁꯤꯅ ꯍꯥꯏꯔꯤ꯫ ꯏꯪꯅ ꯆꯤꯛꯅ ꯐꯝꯈꯤꯕ ꯋꯥꯀꯠ ꯃꯤꯐꯝ ꯑꯗꯨꯗ ꯑꯦꯁꯣꯁꯤꯌꯦꯁꯟ ꯑꯁꯤꯒꯤ ꯑꯣꯇꯣ 162 ꯔꯣꯝꯅ ꯁꯔꯨꯛ ꯌꯥꯈꯤ꯫ ꯉꯁꯤ ꯑꯌꯨꯛ ꯄꯨꯡ 8ꯗꯒꯤ ꯅꯨꯡꯊꯤꯜ ꯄꯨꯡ 3 ꯐꯥꯎꯕ ꯃꯈꯣꯏ ꯃꯈꯣꯏꯒꯤ ꯁꯤꯟꯊꯥ ꯂꯦꯞꯇꯨꯅ ꯄꯥꯡꯊꯣꯛꯈꯤꯕꯅꯤ꯫ ꯂꯣꯏꯅꯅ JAC ILPSꯀꯤ ꯗꯤꯃꯥꯟꯕꯨ ꯁꯧꯒꯠꯂꯗꯨꯅ ꯃꯟꯇ꯭ꯔꯤꯄꯨꯈ꯭ꯔꯤ ꯂꯝꯂꯣꯡꯒꯩ ꯑꯣꯇꯣ ꯑꯦꯁꯣꯁꯤꯌꯦꯁꯟꯅꯁꯨ ꯅꯣꯡꯃꯒꯤ ꯁꯤꯟꯊꯥ ꯂꯦꯞꯇꯨꯅ ꯋꯥꯀꯠ ꯃꯤꯐꯝ ꯆꯠꯊꯈꯤ꯫ ꯋꯥꯀꯠ ꯃꯤꯐꯝ ꯑꯗꯨ ꯑꯦꯁꯣꯁꯤꯌꯦꯁꯟ ꯑꯁꯤꯅ ꯁꯤꯟꯗꯨꯅ ꯃꯟꯇ꯭ꯔꯤ ꯄꯨꯈ꯭ꯔꯤ ꯂꯝꯂꯣꯡꯒꯩ ꯀꯝꯃ꯭ꯌꯨꯅꯤꯇꯤ ꯍꯣꯜꯗ ꯆꯠꯊꯈꯤ꯫ ꯋꯥꯀꯠ ꯃꯤꯐꯝ ꯑꯗꯨꯗ ꯁꯔꯨꯛ ꯌꯥꯈꯤꯕ ꯑꯣꯇꯣ ꯗ꯭ꯔꯥꯏꯚꯔꯁꯤꯡꯅ ILP ꯆꯠꯅꯍꯟꯕꯗ ꯅꯪꯒꯤ ꯀꯔꯤ, ꯃꯥꯡꯖꯕ ꯀꯔꯤ, ꯃꯤꯁꯇꯔ ꯏꯕꯣꯕꯤ ꯍꯥꯏꯅ ꯊꯥꯕ ꯄ꯭ꯂꯦꯀꯥꯔꯗꯅꯆꯤꯡꯕ ꯀꯌꯥ ꯁꯤꯖꯤꯟꯅꯈꯤ꯫ ꯖꯣꯏꯟꯠ ꯑꯦꯗꯃꯤꯅꯤꯁꯇ꯭ꯔꯦꯇꯤꯚ ꯀꯥꯎꯟꯁꯤꯜ ꯐꯣꯔ ꯑꯣꯇꯣꯅ ILP ꯆꯠꯅꯍꯜꯂꯨ ꯍꯥꯏꯗꯨꯅ ꯉꯁꯤ ꯅꯣꯡꯃꯒꯤ ꯑꯣꯏꯅ ꯆꯪꯁꯤꯟꯈꯤꯕ ꯁꯤꯟꯊꯥ ꯂꯦꯞꯄꯒꯤ ꯈꯣꯡꯖꯪ ꯑꯁꯤꯕꯨ ꯁꯧꯒꯠꯂꯗꯨꯅ ꯀꯥꯟꯆꯤꯄꯨꯔꯗ ꯑꯣꯇꯣ ꯗ꯭ꯔꯥꯏꯚꯔꯁꯤꯡꯅ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨ ꯀꯥꯎꯟꯁꯤꯜ ꯑꯁꯤꯒꯤ ꯃꯈꯥꯗ ꯀꯥꯟꯆꯤꯄꯨꯔꯗꯒꯤ ꯏꯝꯐꯥꯜ ꯐꯥꯎꯕ ꯆꯦꯟꯕ ꯑꯣꯇꯣꯁꯤꯡꯒꯤ ꯗ꯭ꯔꯥꯏꯚꯔꯁꯤꯡꯅ ꯆꯠꯊꯈꯤꯕꯅꯤ꯫ ꯑꯣꯇꯣ ꯗ꯭ꯔꯥꯏꯚꯔꯁꯤꯡꯅ ꯃꯈꯣꯏ ꯃꯈꯣꯏꯒꯤ ꯑꯣꯇꯣꯒꯤ ꯒꯥꯔꯤꯁꯤꯡ ꯑꯗꯨ ꯂꯝꯕꯤꯒꯤ ꯃꯇꯥꯏꯗ ꯑꯌꯨꯛꯇꯒꯤ ꯍꯧꯅ ꯈꯥꯝꯗꯨꯅ ꯊꯝꯈꯤ꯫ ꯅꯣꯡꯃꯒꯤ ꯁꯤꯟꯊꯥ ꯂꯦꯞꯇꯨꯅ ꯆꯪꯁꯤꯟꯈꯤꯕ ꯈꯣꯡꯖꯪ ꯑꯗꯨ ꯀ꯭ꯌꯥꯝꯒꯩ, ꯍꯥꯎꯔꯩꯕꯤ ꯑꯃꯁꯨꯡ ꯂꯤꯂꯣꯡ ꯁꯖꯤꯡꯗꯒꯤ ꯏꯝꯐꯥꯜ ꯆꯦꯟꯕ ꯑꯣꯇꯣ ꯗ꯭ꯔꯥꯏꯚꯔꯁꯤꯡꯅ ꯁꯧꯒꯠꯈꯤ꯫ ꯗꯤꯖꯜ ꯑꯣꯇꯣ ꯔꯤꯛꯁꯣ ꯊꯧꯕꯁꯤꯡꯒꯤ ꯑꯄꯨꯟꯕ ꯂꯨꯞ ꯑꯃ ꯑꯣꯏꯔꯤꯕ ꯖꯣꯏꯟꯠ ꯑꯦꯗꯃꯤꯅꯤꯁꯇ꯭ꯔꯦꯇꯤꯚ ꯀꯥꯎꯟꯁꯤꯜ ꯐꯣꯔ ꯑꯣꯇꯣꯅ ꯁꯤꯟꯗꯨꯅ ꯉꯁꯤ ꯄꯣꯔꯣꯝꯄꯥꯠ ꯖꯦꯅꯤꯝꯁ ꯆꯪꯐꯝ ꯃꯌꯥꯗ ꯗ꯭ꯔꯥꯏꯚꯔꯁꯤꯡꯅ ꯋꯥꯀꯠ ꯃꯤꯐꯝ ꯑꯃꯁꯨ ꯐꯝꯈꯤ꯫ ꯖꯦꯅꯤꯝꯁꯇꯒꯤ ꯏꯝꯐꯥꯜ ꯐꯥꯎꯕ ꯆꯦꯟꯕ ꯒꯥꯔꯤꯁꯤꯡꯒꯤ ꯗ꯭ꯔꯥꯏꯚꯔꯁꯤꯡꯅ ꯈꯥꯏꯖꯤꯟꯅꯗꯨꯅ ꯂꯩꯈꯤꯗ꯭ꯔꯕ ꯔꯣꯕꯤꯟ ꯍꯨꯗꯀꯤ ꯏꯃꯨꯡꯗ ꯂꯨꯄꯥ 5,000ꯒꯤ ꯃꯇꯦꯡꯁꯨ ꯄꯥꯡꯈꯤ꯫ ꯉꯁꯤ ꯑꯣꯇꯣ ꯔꯤꯛꯁꯣꯁꯤꯡꯒꯤ ꯔꯦꯂꯤ ꯆꯠꯅꯅꯕ ꯍꯣꯠꯅꯕꯗ ꯄꯨꯂꯤꯁꯅ ꯐꯥꯖꯤꯟꯈ꯭ꯔꯕ ꯗ꯭ꯔꯥꯏꯚꯔ ꯅꯤꯄꯥꯟ ꯀꯟꯗꯤꯁꯟ ꯑꯃꯠꯇ ꯌꯥꯎꯗꯅ ꯑꯊꯨꯕ ꯃꯇꯝꯗ ꯊꯥꯗꯣꯔꯛꯀꯗꯕꯅꯤ, ꯅꯠꯇ꯭ꯔꯕꯗꯤ ꯃꯈꯥ ꯇꯥꯕ ꯑꯀꯟꯕ ꯈꯣꯡꯖꯪ ꯀꯌꯥ ꯆꯪꯁꯤꯟꯒꯅꯤ ꯍꯥꯏꯔꯤ꯫ ꯈꯣꯡꯃꯟ ꯃꯥꯡꯖꯤꯜ ꯑꯃꯁꯨꯡ ꯕꯥꯃꯣꯟ ꯂꯩꯀꯥꯏꯗꯒꯤ ꯈ꯭ꯋꯥꯏꯔꯝꯕꯟ ꯕꯖꯥꯔ ꯐꯥꯎꯕ ꯑꯣꯇꯣ ꯁꯥꯔꯚꯤꯁ ꯇꯧꯔꯤꯕ ꯗ꯭ꯔꯥꯏꯚꯔꯁꯤꯡꯅ ꯅꯣꯡꯃꯒꯤ ꯁꯤꯟꯊꯥ ꯂꯦꯞꯂꯒ ꯃꯅꯤꯄꯨꯔꯗ ILP ꯆꯠꯅꯍꯟꯒꯗꯕꯅꯤ ꯍꯥꯏꯗꯨꯅ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ ꯏꯃꯥ ꯀꯩꯊꯦꯜ ꯑꯣꯇꯣ ꯑꯣꯅꯔꯁ ꯑꯦꯟ ꯗ꯭ꯔꯥꯏꯚꯔꯁ ꯌꯨꯅꯤꯌꯟꯅ ꯁꯤꯟꯗꯨꯅ ꯈꯣꯡꯃꯟ ꯃꯥꯡꯖꯤꯜꯗ ꯆꯠꯊꯈꯤ꯫ ꯃꯤꯐꯝ ꯑꯗꯨꯗ ꯌꯨꯅꯤꯌꯟ ꯑꯁꯤꯗ ꯌꯥꯎꯔꯤꯕꯒꯤ ꯒꯥꯔꯤ ꯃꯄꯨꯁꯤꯡ ꯑꯃꯁꯨꯡ ꯗ꯭ꯔꯥꯏꯚꯔꯁꯤꯡꯅ ꯁꯔꯨꯛ ꯌꯥꯈꯤ꯫ RVD Indian service ꯈꯣꯡꯃꯟ ꯃꯥꯡꯖꯤꯜꯒꯤ ꯑꯦꯝꯄ꯭ꯂꯣꯌꯤꯁꯤꯡꯅꯁꯨ ILP ꯆꯠꯅꯍꯜꯂꯨ ꯍꯥꯏꯗꯨꯅ ꯋꯥꯀꯠ ꯃꯤꯐꯝ ꯐꯝꯈꯤ꯫ ꯎꯔꯤꯄꯣꯛ ꯃꯆꯤꯟ ꯗꯤꯖꯜ ꯑꯣꯇꯣ ꯔꯤꯛꯁꯣ ꯗ꯭ꯔꯥꯏꯚꯔꯁ ꯌꯨꯅꯤꯌꯟꯅꯁꯨ ꯃꯅꯤꯄꯨꯔꯗ ILP ꯆꯠꯅꯍꯜꯂꯨ ꯍꯥꯏꯗꯨꯅ ꯎꯔꯤꯄꯣꯛ ꯆꯩꯔꯥꯞ ꯀꯣꯔꯠ ꯃꯃꯥꯡꯗ ꯅꯣꯡꯃꯒꯤ ꯁꯤꯟꯊꯥ ꯂꯦꯞꯇꯨꯅ ꯋꯥꯀꯠ ꯃꯤꯐꯝ ꯆꯠꯊꯈꯤ꯫ ꯑꯣꯇꯣ ꯗ꯭ꯔꯥꯏꯚꯔꯁꯤꯡꯒꯤ ꯁꯤꯟꯊꯥ ꯂꯦꯞꯇꯨꯅ ꯈꯣꯡꯖꯪ ꯆꯪꯁꯤꯟꯕꯁꯤꯅ ꯃꯔꯝ ꯑꯣꯏꯗꯨꯅ ꯉꯁꯤ ꯃꯤꯌꯥꯝꯅ ꯆꯠꯊꯣꯛ ꯆꯠꯁꯤꯟ ꯇꯧꯕꯗ ꯆꯥꯎꯅ ꯑꯀꯥꯏꯕ ꯑꯣꯏꯈꯤ꯫ ꯊꯧꯕꯥꯜ ꯗꯤꯁꯇ꯭ꯔꯤꯛꯇꯁꯨ ꯉꯁꯤ ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯆꯠꯅꯍꯜꯂꯨ ꯍꯥꯏꯗꯨꯅ ꯗꯤꯁꯇ꯭ꯔꯤꯛ ꯑꯁꯤꯗ ꯂꯩꯕ ꯗꯤꯖꯜ ꯑꯣꯇꯣ ꯗ꯭ꯔꯥꯏꯚꯔꯁꯤꯡꯅ ꯅꯣꯡꯃꯒꯤ ꯁꯤꯟꯊꯥ ꯂꯦꯞꯇꯅ ꯋꯥꯀꯠ ꯃꯤꯐꯝ ꯆꯠꯊꯈꯤ꯫ ꯃꯅꯤꯄꯨꯔꯗ ꯂꯩꯔꯤꯕ ꯃꯤꯌꯥꯝꯗ ꯒ꯭ꯌꯥꯁ ꯄꯤꯕꯒꯤ ꯁꯔꯚꯤꯁ ꯇꯧꯔꯤꯕ ꯒ꯭ꯌꯥꯁ ꯑꯦꯖꯦꯟꯁꯤꯁꯤꯡꯅ ILPꯒꯤ ꯈꯣꯡꯖꯪ ꯁꯧꯒꯠꯂꯗꯨꯅ ꯉꯁꯤ ꯅꯣꯡꯃꯒꯤ ꯑꯣꯏꯅ ꯊꯕꯛ ꯊꯧꯔꯝ ꯂꯦꯞꯈ꯭ꯔꯦ꯫ ꯑꯣꯜ ꯃꯅꯤꯄꯨꯔ ꯏꯟꯗꯦꯟ ꯁꯔꯚꯤꯁꯅ ILPꯒꯤ ꯈꯣꯡꯖꯪ ꯑꯁꯤꯕꯨ ꯁꯧꯒꯠꯂꯗꯨꯅ ꯉꯁꯤ ꯅꯣꯡꯃꯒꯤ ꯑꯣꯏꯅ ꯆꯪꯁꯤꯟꯈꯤꯕ ꯈꯣꯡꯖꯪ ꯑꯁꯤꯅ ꯃꯔꯝ ꯑꯣꯏꯔꯒ ꯒ꯭ꯌꯥꯁ ꯌꯦꯟꯊꯣꯛꯄ ꯑꯃꯁꯨꯡ ꯒ꯭ꯌꯥꯁ ꯕꯨꯀꯤꯡ ꯇꯧꯕꯒꯤ ꯊꯕꯛ ꯄꯨꯝꯅꯃꯛ ꯂꯦꯞꯈꯤ꯫ ꯏꯝꯐꯥꯜꯒꯤ ꯑꯀꯣꯏꯕꯗ ꯂꯩꯔꯤꯕ ꯒ꯭ꯌꯥꯁ ꯑꯦꯖꯦꯟꯁꯤ ꯑꯌꯥꯝꯕꯁꯤꯡ ꯊꯣꯡ ꯂꯣꯟꯈꯤ, ꯂꯣꯏꯅꯅ ꯃꯅꯤꯄꯨꯔꯗ ILP ꯆꯠꯅꯍꯜꯂꯨ ꯍꯥꯏꯗꯨꯅ ꯊꯥꯕ ꯕꯦꯅꯔꯁꯤꯡ ꯊꯦꯠꯈꯤ꯫ ꯏꯟꯗꯤꯌꯥꯒꯤ ꯀꯟꯁꯇꯤꯇ꯭ꯌꯨꯁꯟ ꯌꯥꯗꯦ ꯍꯥꯏꯗꯨꯅ ꯌꯦꯜꯍꯧꯃꯤꯁꯤꯡ ꯃꯨꯊꯠꯂꯁꯤ ꯍꯥꯏꯔꯤꯔꯥ ꯍꯥꯏꯅ JCRLPSꯀꯤ ꯀꯟꯚꯦꯅꯔ ꯈꯣꯝꯗ꯭ꯔꯥꯝ ꯔꯇꯟꯅ ꯐꯣꯡꯗꯣꯛꯈ꯭ꯔꯦ꯫ ꯉꯁꯤ ꯈꯦꯇ꯭ꯔꯤꯒꯥꯎ LP school ꯂꯝꯄꯥꯛꯇ ꯄꯥꯡꯊꯣꯛꯈꯤꯕ ꯋꯥꯀꯠ ꯃꯤꯐꯝ ꯑꯃꯗ ꯁꯔꯨꯛ ꯌꯥꯕꯗ ꯐꯣꯡꯗꯣꯛꯈꯤꯕꯅꯤ꯫ ꯋꯥꯀꯠ ꯃꯤꯐꯝ ꯑꯗꯨ ꯈꯦꯇ꯭ꯔꯤꯒꯥꯎ ꯀꯦꯟꯗ꯭ꯔꯒꯤ ꯑꯄꯨꯟꯕ ꯃꯩꯔꯥ ꯄꯥꯏꯕꯤ ꯑꯃꯗꯤ ꯀ꯭ꯂꯕꯁꯤꯡꯅ ꯁꯤꯟꯗꯨꯅ ꯄꯥꯡꯊꯣꯛꯈꯤꯕꯅꯤ꯫ ꯔꯇꯟꯅ ꯃꯈꯥ ꯇꯥꯔꯗꯨꯅ ꯍꯧꯖꯤꯛ ꯂꯝꯗꯝ ꯑꯁꯤꯗ ꯃꯤꯇꯣꯞꯀꯤ ꯃꯁꯤꯡ ꯑꯉꯛꯄ ꯐꯪꯅ ꯋꯥꯡꯂꯦ꯫ ꯐꯝꯅꯥꯏꯕꯁꯤꯡꯅ ꯍꯤꯔꯝ ꯑꯁꯤꯗ ꯊꯧꯋꯥ ꯁꯥꯗꯅ ꯂꯩꯊꯣꯛꯂꯝꯕ ꯑꯁꯤ ꯂꯥꯏꯕꯛ ꯊꯤꯕꯅꯤ ꯐꯣꯡꯗꯣꯛꯈꯤ꯫ ꯇꯁꯦꯡꯅ ꯉꯁꯤ ꯄꯥꯜꯂꯤꯕ ꯁꯔꯀꯥꯔ ꯑꯃꯁꯨꯡ ꯑꯩꯈꯣꯏ ꯂꯩꯉꯥꯛꯄꯁꯤꯡꯁꯤꯅ ꯌꯦꯜꯍꯧꯃꯤ ꯀꯟꯒꯦ ꯍꯥꯏꯔꯒꯗꯤ ꯌꯦꯜꯍꯧꯃꯤ ꯀꯟꯗꯕ ꯌꯥꯗꯦ꯫ ꯌꯦꯜꯍꯧꯃꯤꯁꯦ ꯃꯨꯠꯄꯗ ꯑꯩꯈꯣꯏꯁꯨ ꯂꯣꯏ ꯌꯥꯎꯏ, ꯃꯟꯇ꯭ꯔꯤ ꯑꯩꯈꯣꯏꯁꯨ ꯌꯥꯎꯏ, MLA ꯑꯩꯈꯣꯏꯁꯨ ꯌꯥꯎꯏ, ꯄꯨꯂꯤꯁ ꯑꯩꯈꯣꯏꯁꯨ, ꯗꯥꯛꯇꯔ ꯑꯩꯈꯣꯏꯁꯨ ꯂꯣꯏ ꯌꯥꯎꯏꯅ ꯈꯜꯂꯒꯗꯤ ꯎꯄꯥꯏ ꯂꯩꯅꯦꯕ꯫ ꯌꯦꯜꯍꯧꯃꯤꯁꯦ ꯀꯟꯒꯦ ꯈꯜꯂꯕ ꯃꯣꯏꯅ ꯅꯥꯈꯩ ꯁꯦꯡꯅ ꯈꯜꯂꯕ ꯎꯄꯥꯏ ꯁꯣꯏ ꯂꯩꯅꯦꯕ꯫ ꯎꯄꯥꯏ ꯊꯤꯕ ꯇꯥꯕ꯫ ꯎꯄꯥꯏ ꯂꯩꯇ꯭ꯔꯗꯤ ꯑꯩꯈꯣꯏ ꯃꯨꯠꯄ ꯇꯥꯕ꯫ ꯑꯩꯈꯣꯏ ꯍꯤꯡꯅꯅꯕ ꯑꯩꯈꯣꯏ ꯖꯥꯇꯤꯁꯤ ꯀꯟꯅꯕ ꯎꯄꯥꯏ ꯑꯃ ꯊꯤ ꯇꯥꯕꯅꯦꯕ꯫ ꯎꯄꯥꯏꯗꯨ ꯊꯤꯔꯛꯀꯅꯦꯕ꯫ ꯍꯧꯖꯤꯛ ꯃꯈꯣꯏꯅ ꯇꯧꯔꯤꯁꯤꯗꯤ ꯎꯄꯥꯏꯁꯦ ꯇꯧꯗꯅꯕꯒꯤ, ꯇꯧꯕ ꯉꯝꯃꯣꯏꯗꯕ ꯃꯣꯏꯅ ꯇꯧꯕꯗꯤ ꯉꯝꯃꯣꯏꯅ ꯈꯜꯂꯀꯥꯟꯗ ꯇꯧꯗꯅꯕ ꯎꯄꯥꯏ ꯊꯤꯕꯅꯦꯕ꯫ JCRLPS women's ꯋꯤꯡꯒꯤ ꯀꯟꯚꯦꯅꯔ ꯂꯧꯔꯦꯝꯕꯝ ꯉꯥꯟꯕꯤꯅ ꯒꯚꯔꯟꯃꯦꯟꯠꯅ ILP issue ꯑꯁꯤꯒꯤ ꯃꯇꯥꯡꯗ ꯅꯥꯊꯩꯔꯒ ꯃꯇꯝ ꯂꯧꯗꯨꯅ ꯂꯩꯔꯦ ꯍꯥꯏꯅ ꯒꯚꯔꯟꯃꯦꯟꯠꯄꯨ ꯃꯔꯥꯜ ꯁꯤꯈ꯭ꯔꯦ꯫ ꯉꯁꯤ ꯄꯥꯎꯃꯤꯁꯤꯡ ꯎꯅꯕ ꯑꯃꯗ ꯃꯍꯥꯛꯅ ꯒꯚꯔꯟꯃꯦꯟꯠꯀꯤ ꯃꯅꯨꯡꯗ ꯀꯔꯤ ꯑꯔꯣꯟꯕ ꯂꯥꯂꯣꯡ ꯂꯩꯕꯒꯦ, ꯕꯥꯔ ꯑꯦꯁꯣꯁꯤꯌꯦꯁꯟ ꯑꯃꯁꯨꯡ ꯏꯇꯤꯖꯟꯁ ꯐꯣꯔꯝꯒ ꯇꯥꯟꯅꯕꯒꯤ ꯀꯔꯤ ꯃꯊꯧ ꯇꯥꯕꯒꯦ ꯍꯥꯏꯅ ꯒꯚꯔꯟꯃꯦꯟꯠꯇ ꯍꯪꯈꯤ꯫ ꯃꯍꯥꯛꯅ ꯃꯈꯥ ꯇꯥꯔꯗꯨꯅ JCRLPSꯅ ꯒꯚꯔꯟꯃꯦꯟꯠꯇ ꯗꯃꯤ ꯕꯤꯜ ꯑꯃ ꯄꯤꯈ꯭ꯔꯕꯅꯤ꯫ ꯗꯃꯤ ꯕꯤꯜ ꯑꯗꯨꯗ ꯄꯜꯂꯤꯕ ꯄꯣꯏꯟꯠ ꯃꯉꯥ ꯑꯗꯨ ꯆꯠꯅꯍꯟꯕꯅ ꯃꯅꯤꯄꯨꯔꯗ ꯇꯪꯗꯨ ꯂꯩꯇꯥꯕ ꯄꯨꯔꯛꯄ ꯉꯝꯒꯅꯤ ꯍꯥꯏꯅ ꯐꯣꯡꯗꯣꯛꯈꯤ꯫ ꯂꯣꯏꯅꯅ ILPSꯀꯤ ꯃꯇꯥꯡꯗ ꯃꯅꯤꯄꯨꯔꯗ ꯂꯩꯔꯤꯕ ꯑꯣꯔꯒꯅꯥꯏꯖꯦꯁꯟ ꯀꯌꯥꯅ ꯁꯤꯟꯗꯨꯅ ꯁꯦꯃꯤꯅꯥꯔ, ꯗꯤꯁꯀꯁꯟ ꯄꯥꯡꯊꯣꯛꯄꯕꯨꯁꯨ ꯃꯍꯥꯛꯅ ꯊꯥꯒꯠꯄ ꯐꯣꯡꯗꯣꯛꯈꯤ꯫ ꯍꯧꯖꯤꯛ ꯁꯔꯀꯥꯔꯅ ꯕꯥꯔ ꯑꯦꯁꯣꯁꯤꯌꯦꯁꯟ, ꯏꯗꯤꯇꯔ ꯐꯣꯔꯝ ꯑꯃꯗꯤ ꯑꯇꯩ ꯑꯦꯛꯁꯄꯥꯔꯠ ꯀꯌꯥꯗ ꯎꯅꯗꯨꯅ ILPꯒꯤ ꯋꯥꯔꯤ ꯁꯥꯕꯒꯤ ꯀꯔꯤ ꯃꯊꯧ ꯇꯥꯔꯤꯕꯒꯦ ꯁꯤꯅꯤ ꯑꯩꯈꯣꯏꯅ ꯊꯝꯖꯅꯤꯡꯉꯤꯕ ꯋꯥꯐꯝꯗꯤ꯫ ꯑꯝꯕꯥ ꯑꯃꯗꯤ ꯂꯅꯥꯏ ꯃꯤꯑꯣꯏꯁꯤꯡꯅ ꯑꯅꯧꯕ ꯕꯤꯜ ꯑꯃ ꯁꯦꯝꯂꯒ ꯄꯤꯁꯤꯟꯒꯅꯤ ꯍꯥꯏꯕ ꯋꯥꯐꯝ ꯑꯁꯤ ꯀꯌꯥ ꯑꯃ ꯐꯣꯡꯗꯣꯛꯅꯔꯛꯏꯕ ꯁꯔꯀꯥꯔꯒ ꯃꯁꯤ ꯀꯔꯤ ꯑꯟꯗꯔꯁ꯭ꯇꯦꯟꯗꯤꯡ ꯂꯩꯅꯕꯒꯦ, ꯃꯁꯤꯒꯤ ꯋꯥꯍꯟꯊꯣꯛꯅ ꯀꯔꯤꯅꯣ ꯍꯥꯏꯕ ꯋꯥꯐꯝꯁꯤꯃꯁꯨ ꯏꯃꯥ ꯑꯣꯏꯅ ꯊꯝꯖꯅꯤꯡꯉꯤ꯫ ꯇꯁꯦꯡꯅ ꯁꯔꯀꯥꯔꯅ ꯂꯩꯕꯥꯛꯀꯤ ꯕꯤꯜ ꯁꯦꯝꯕ ꯁꯨꯡꯍꯩ ꯍꯦꯛ ꯍꯩꯇ꯭ꯔꯦ ꯍꯥꯏꯕ ꯇꯥꯔꯒꯗꯤ, ꯑꯩꯈꯣꯏꯒꯤ JAC ILPꯅ ꯄꯤꯈꯠꯈꯤꯕ ꯕꯤꯜ ꯏꯟ ꯇꯣꯇꯣ ꯆꯠꯅꯍꯟꯕꯅ ꯍꯦꯟꯅ ꯐꯔꯦ꯫ ꯑꯥꯝ ꯑꯥꯗꯃꯤ ꯄꯥꯔꯇꯤ ꯃꯅꯤꯄꯨꯔꯅ ꯍꯧꯈꯤꯕ ꯖꯨꯂꯥꯏ 25ꯗ ꯐꯣꯡꯗꯣꯛꯈꯤꯕ Manipur Native Indigenous People Protection Regulation 2015 ꯍꯥꯏꯅ ꯃꯃꯤꯡ ꯊꯣꯟꯕ ꯃꯣꯗꯦꯜ ꯗ꯭ꯔꯥꯐ ꯕꯤꯜ ꯑꯗꯨ ꯉꯁꯤ ꯃꯅꯤꯄꯨꯔꯒꯤ ꯆꯤꯐ ꯃꯤꯅꯤꯁꯇꯔꯗ ꯄꯤꯁꯤꯟꯈ꯭ꯔꯦ ꯍꯥꯏꯅ ꯑꯥꯝ ꯑꯥꯗꯃꯤ ꯄꯥꯔꯇꯤ ꯃꯅꯤꯄꯨꯔꯒꯤ ꯆꯦꯔꯣꯜ ꯑꯃꯅ ꯈꯪꯍꯜꯂꯛꯂꯤ꯫ ꯈꯣꯡꯃꯟ ꯖꯣꯟ 1ꯗꯒꯤ ꯖꯣꯟ 5 ꯐꯥꯎꯕꯒꯤ ꯃꯅꯨꯡꯗ ꯂꯩꯕ ꯃꯍꯩꯔꯣꯏ ꯑꯃꯁꯨꯡ ꯂꯩꯀꯥꯏꯒꯤ ꯃꯤꯑꯣꯏꯁꯤꯡꯅ ꯃꯅꯤꯄꯨꯔꯗ ILP ꯆꯠꯅꯍꯜꯂꯨ ꯍꯥꯏꯕ ꯈꯣꯡꯂꯥꯎꯒ ꯂꯣꯏꯅꯅ ꯋꯥꯀꯠ ꯈꯣꯡꯆꯠ ꯆꯠꯈ꯭ꯔꯦ꯫ ꯈꯨꯔꯥꯏ ꯂꯥꯏꯔꯦꯝꯕꯝ ꯂꯩꯀꯥꯏꯗ ꯂꯩꯕ ꯂꯩꯈꯤꯗ꯭ꯔꯕ ꯁꯥꯄꯝ ꯔꯣꯕꯤꯟꯍꯨꯗꯀꯤ ꯌꯨꯝꯗꯒꯤ ꯍꯧꯈꯤꯕ ꯔꯦꯂꯤ ꯑꯗꯨ ꯈꯨꯔꯥꯏ ꯂꯝꯂꯣꯡ ꯕꯖꯥꯔ ꯐꯥꯎꯗꯨꯅ ꯏꯝꯐꯥꯜ ꯏꯁꯀꯤ ꯃꯐꯝꯁꯤꯡꯗ ꯆꯠꯈꯤ꯫ ꯃꯍꯩꯔꯣꯏ ꯍꯥꯠꯄ ꯌꯥꯅꯤꯡꯗꯦ, ꯔꯣꯕꯤꯟꯍꯨꯗ ꯍꯥꯠꯄꯗ ꯆꯦꯟꯅꯕ ꯄꯨꯂꯤꯁ ꯄꯥꯔꯁꯣꯅꯦꯜꯁꯤꯡ ꯗꯟꯗꯤ ꯄꯤꯌꯨ, ꯐꯥꯈꯤꯕ ꯊꯧꯃꯤ ꯑꯊꯨꯕ ꯃꯇꯝꯗ ꯊꯥꯗꯣꯛꯎ ꯍꯥꯏꯕ ꯈꯣꯜꯂꯥꯎ ꯀꯌꯥꯁꯨ ꯔꯦꯂꯤꯗꯨꯗ ꯁꯔꯨꯛ ꯌꯥꯈꯤꯕ ꯃꯤꯑꯣꯏꯁꯤꯡꯅ ꯂꯥꯎꯈꯤ꯫ ꯉꯁꯤꯒꯤ ꯔꯦꯂꯤ ꯑꯗꯨꯗ ꯁꯔꯨꯛ ꯌꯥꯈꯤꯕ ꯃꯤꯑꯣꯏꯁꯤꯡ ꯑꯗꯨꯅ ꯂꯩꯈꯤꯗ꯭ꯔꯕ ꯁꯥꯄꯝ ꯔꯣꯕꯤꯟꯍꯨꯗꯀꯤ ꯌꯨꯝꯒꯤ ꯑꯋꯥꯕꯗ ꯁꯔꯨꯛ ꯌꯥꯈꯤ ꯑꯃꯗꯤ ꯁꯦꯜꯒꯤ ꯑꯣꯏꯕ ꯃꯇꯦꯡꯁꯨ ꯄꯥꯡꯈꯤ꯫ ꯃꯅꯤꯄꯨꯔꯗ ILP ꯆꯠꯅꯍꯜꯂꯨ, ꯃꯍꯩꯔꯣꯏ ꯔꯣꯕꯤꯟꯍꯨꯗ ꯍꯥꯠꯄꯗ ꯆꯦꯟꯅꯕ ꯄꯨꯂꯤꯁ ꯄꯥꯔꯁꯣꯅꯦꯜꯁꯤꯡ ꯆꯩꯔꯥꯛ ꯄꯤꯌꯨ ꯍꯥꯏꯗꯨꯅ ꯈꯨꯔꯥꯏ ꯍꯩꯀ꯭ꯔꯨ ꯃꯈꯣꯡꯗ ꯋꯥꯀꯠ ꯈꯣꯡꯆꯠ ꯆꯠꯈ꯭ꯔꯦ꯫ ꯋꯥꯀꯠ ꯈꯣꯡꯆꯠ ꯑꯗꯨ Anti Drug Coordinating Committee, United Social Development Committee ꯑꯃꯁꯨꯡ ꯃꯥꯏꯅꯣꯔꯤꯇꯤ ꯗꯤꯕꯂꯞꯃꯦꯟꯠ ꯐꯣꯔꯝ ꯈꯨꯃꯤꯗꯣꯛꯅ ꯁꯤꯟꯗꯨꯅ ꯄꯥꯡꯊꯣꯛꯈꯤꯕꯅꯤ꯫ ꯋꯥꯀꯠ ꯈꯣꯡꯆꯠ ꯑꯗꯨ ꯍꯩꯀ꯭ꯔꯨ ꯃꯈꯣꯡꯒꯤ ꯈꯨꯃꯤꯗꯣꯛ ꯀꯩꯊꯦꯜꯗꯒꯤ ꯍꯧꯔꯒ ꯂꯩꯈꯤꯗ꯭ꯔꯕ ꯃꯍꯩꯔꯣꯏ ꯔꯣꯕꯤꯟꯍꯨꯗꯀꯤ ꯃꯌꯨꯝ ꯃꯄꯥ ꯐꯥꯎꯕ ꯆꯠꯈꯤ꯫ ꯋꯥꯀꯠ ꯈꯣꯡꯆꯠ ꯑꯗꯨ ꯆꯠꯇ꯭ꯔꯤꯉꯩꯒꯤ ꯃꯥꯡꯑꯣꯏꯅꯅ ꯈꯨꯃꯤꯗꯣꯛ ꯀꯩꯊꯦꯜ ꯃꯃꯥꯡꯗ ꯃꯤꯌꯥꯝꯅ ILP ꯆꯠꯅꯍꯜꯂꯨ ꯍꯥꯏꯗꯨꯅ ꯁꯣꯔꯣꯛ ꯃꯇꯥꯏꯗ ꯄꯔꯦꯡ ꯄꯔꯦꯡ ꯂꯦꯞꯈꯤ꯫ ꯄꯔꯦꯡ ꯂꯦꯞꯈꯤꯕ ꯃꯤꯌꯥꯝꯅ ꯃꯄꯨ ꯑꯂꯥꯒꯤ ꯃꯐꯝꯗ ꯂꯝꯗꯝ ꯑꯁꯤꯗ ILP ꯆꯠꯅꯍꯟꯕ ꯑꯣꯏꯁꯅꯨ ꯍꯥꯏꯗꯨꯅ ꯂꯥꯏꯁꯣꯟ ꯄꯥꯡꯊꯣꯛꯈꯤ꯫ ꯍꯩꯀ꯭ꯔꯨ ꯃꯈꯣꯡꯒꯤ ꯃꯤꯌꯥꯝꯒꯤ ꯃꯥꯏꯀꯩꯗꯒꯤ ꯂꯩꯈꯤꯗ꯭ꯔꯕ ꯔꯣꯕꯤꯟꯍꯨꯗꯀꯤ ꯏꯃꯨꯡ ꯃꯅꯨꯡꯗ ꯁꯦꯜꯒꯤ ꯑꯣꯏꯕ ꯃꯇꯦꯡꯁꯨ ꯄꯥꯡꯈꯤ꯫ ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯆꯠꯅꯍꯟꯒꯗꯕꯅꯤ, ꯔꯣꯕꯤꯟ ꯍꯨꯗ ꯍꯥꯠꯄ ꯄꯨꯂꯤꯁ ꯄꯥꯔꯁꯣꯅꯦꯜꯁꯤꯡ ꯆꯩꯔꯥꯛ ꯄꯤꯒꯗꯕꯅꯤ ꯍꯥꯏꯗꯨꯅ ꯋꯥꯡꯈꯩ ꯑꯉꯣꯝ ꯂꯩꯀꯥꯏꯗꯁꯨ ꯂꯩꯀꯥꯏ ꯑꯗꯨꯒꯤ ꯏꯃꯥ ꯏꯕꯦꯜꯁꯤꯡꯅ ꯋꯥꯀꯠ ꯃꯤꯐꯝ ꯐꯝꯕꯒ ꯂꯣꯏꯅꯅ ꯍ꯭ꯌꯨꯃꯦꯟ ꯆꯦꯟ ꯁꯦꯝꯗꯨꯅ ꯄ꯭ꯔꯣꯇꯦꯁ ꯇꯧꯈ꯭ꯔꯦ꯫ ꯅꯝꯕꯣꯜ ꯃꯥꯏꯕꯝꯗꯁꯨ JCRPSꯀꯤ ꯈꯣꯡꯖꯪ ꯑꯁꯤꯕꯨ ꯁꯧꯒꯠꯇꯨꯅ ꯁꯟꯂꯥꯏꯠ ꯀ꯭ꯂꯕ ꯃꯥꯏꯕꯝꯅ ꯃꯥꯏꯕꯝ ꯆꯤꯡꯖꯤꯟ ꯑꯄꯨꯟꯕ ꯃꯩꯔꯥ ꯄꯥꯏꯕꯤꯁꯤꯡꯅ ꯋꯥꯀꯠ ꯃꯤꯐꯝ ꯆꯠꯊꯈꯤ꯫ ꯂꯣꯏꯅꯅ ꯅꯥꯎꯔꯦꯝ ꯄꯥꯟꯊꯣꯏꯕꯤ ꯕꯖꯥꯔꯗꯁꯨ ILP system ꯆꯠꯅꯍꯟꯒꯗꯕꯅꯤ ꯑꯃꯗꯤ ꯃꯍꯩꯔꯣꯏ ꯔꯣꯕꯤꯟ ꯍꯨꯗ ꯍꯥꯠꯄꯗ ꯆꯦꯟꯅꯕ ꯄꯨꯂꯤꯁ ꯄꯥꯔꯁꯣꯅꯦꯜꯁꯤꯡ ꯆꯩꯔꯥꯛ ꯄꯤꯒꯗꯕꯅꯤ ꯍꯥꯏꯗꯨꯅ ꯋꯥꯀꯠ ꯃꯤꯐꯝ ꯆꯠꯊꯈꯤ꯫ ILPSꯀꯤ ꯈꯣꯡꯖꯪꯗ ꯑꯁꯣꯛ ꯑꯄꯟ ꯅꯪꯂꯕ ꯈꯣꯡꯖꯪꯂꯣꯏꯁꯤꯡꯒꯤꯗꯃꯛꯇ ꯃꯇꯦꯡ ꯄꯥꯡꯅꯅꯕ ꯂꯩꯖꯔꯤꯕ Medical Helpline for ILP Movementꯅ ꯍꯧꯖꯤꯛꯁꯨ ꯃꯈꯥ ꯇꯥꯅ ꯑꯁꯣꯛꯄ ꯅꯪꯂꯕ ꯈꯣꯡꯖꯪꯂꯣꯏꯁꯤꯡꯗ ꯑꯉꯝꯕ ꯃꯇꯦꯡ ꯄꯥꯡꯂꯤ ꯍꯥꯏꯅ ꯆꯦꯔꯣꯜ ꯑꯃꯗ ꯈꯪꯍꯜꯂꯛꯂꯤ꯫ ꯂꯣꯏꯅꯅ ꯃꯤꯌꯥꯝꯅ ꯑꯉꯝꯕ ꯃꯇꯦꯡꯁꯨ ꯂꯦꯞꯄ ꯂꯩꯇꯅ ꯄꯥꯡꯕꯤꯔꯛꯂꯤ ꯍꯥꯏꯅ ꯆꯦꯔꯣꯜ ꯑꯁꯤꯅ ꯃꯈꯥ ꯇꯥꯔꯤ꯫ ꯅꯠ ꯁꯪꯀ꯭ꯔꯤꯇꯟ ꯑꯃꯁꯨꯡ ꯑꯥꯔꯇꯤꯁꯅ ꯒꯨꯔꯨ ꯑꯉꯧ ꯑꯃꯗꯤ ꯏꯕꯣꯇꯣꯝꯕꯤ ꯃꯦꯃꯣꯔꯤꯌꯦꯜ ꯃꯩꯇꯩꯄꯨꯡ ꯑꯥꯔꯠꯁ ꯁꯦꯟꯇꯔꯒ ꯈꯨꯠꯁꯝꯅꯔꯒ ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯆꯠꯅꯍꯜꯂꯨ ꯍꯥꯏꯗꯨꯅ ꯈꯨꯔꯥꯏ ꯂꯥꯏꯔꯤꯡꯕꯝ ꯂꯩꯀꯥꯏꯗ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨꯅ ꯁꯥꯄꯝ ꯔꯣꯕꯤꯟ ꯍꯨꯗꯀꯤ ꯃꯤꯍꯥꯠꯄꯨ ꯌꯥꯝꯅ ꯀꯟꯅ ꯌꯥꯅꯤꯡꯗꯕ ꯐꯣꯡꯗꯣꯛꯈꯤ ꯑꯃꯗꯤ ꯊꯧꯗꯣꯛ ꯑꯁꯤꯗ ꯆꯦꯟꯅꯔꯤꯕ ꯄꯨꯂꯤꯁ ꯄꯥꯔꯁꯣꯅꯦꯜꯁꯤꯡ ꯑꯊꯨꯕ ꯃꯇꯝꯗ ꯗꯟꯗꯤ ꯄꯤꯌꯨ ꯍꯥꯏꯅ ꯗꯤꯃꯥꯟ ꯇꯧꯈꯤ꯫ ꯋꯥꯀꯠ ꯃꯤꯐꯝ ꯑꯗꯨꯗ ꯁꯔꯨꯛ ꯌꯥꯈꯤꯕ ꯒꯨꯔꯨ ꯑꯉꯧ ꯑꯃꯗꯤ ꯏꯕꯣꯇꯣꯝꯕꯤ ꯃꯦꯃꯣꯔꯤꯌꯦꯜ ꯃꯩꯇꯩꯄꯨꯡ ꯑꯥꯔꯠꯁ ꯁꯦꯟꯇꯔꯒꯤ ꯁꯦꯀ꯭ꯔꯦꯇꯔꯤ Y ꯑꯃꯨꯁꯅꯥꯅ ꯂꯩꯈꯤꯗ꯭ꯔꯕ ꯁꯥꯄꯝ ꯔꯣꯕꯤꯟ ꯍꯨꯗꯀꯤ ꯃꯐꯝꯗ ꯑꯋꯥꯕ ꯐꯣꯡꯗꯣꯛꯈꯤ ꯑꯃꯗꯤ ꯌꯨꯝꯒꯤ ꯑꯋꯥꯕꯗ ꯁꯔꯨꯛ ꯌꯥꯔꯤ ꯍꯥꯏꯅ ꯐꯣꯡꯗꯣꯛꯈꯤ꯫ ꯂꯝꯗꯝ ꯑꯁꯤꯗ ꯅꯠ ꯁꯪꯀ꯭ꯔꯤꯇꯟ ꯑꯃꯗꯤ ꯄꯨꯡ ꯏꯁꯩꯒꯤ ꯂꯝꯗ ꯊꯕꯛ ꯇꯧꯔꯤꯕ ꯃꯤꯑꯣꯏꯁꯤꯡꯅꯁꯨ ꯂꯝꯗꯝ ꯑꯁꯤꯗ ILP system ꯆꯠꯅꯍꯟꯅꯕ ꯍꯣꯠꯅꯕꯗ ꯆꯞ ꯆꯥꯅ ꯊꯧꯗꯥꯡ ꯂꯧꯒꯅꯤ ꯍꯥꯏꯅ ꯐꯣꯡꯗꯣꯛꯈꯤ꯫ ILPSꯀꯤ ꯏꯍꯧ ꯑꯁꯤꯕꯨ ꯁꯧꯒꯠꯂꯗꯨꯅ ꯀꯛꯋꯥ ꯃꯈꯥ ꯅꯃꯥꯏꯔꯥꯄꯝ ꯂꯩꯀꯥꯏꯗ ꯄꯤꯛꯂꯤꯕ ꯑꯉꯥꯡ ꯃꯍꯩꯔꯣꯏꯁꯤꯡꯅ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ ꯅꯃꯥꯏꯔꯥꯄꯝ ꯂꯩꯀꯥꯏ ꯑꯃꯁꯨꯡ ꯅꯥꯎꯔꯦꯝ ꯂꯩꯀꯥꯏꯗꯒꯤ ꯇꯣꯉꯥꯟ ꯇꯣꯉꯥꯟꯕ ꯃꯍꯩꯂꯣꯏꯁꯪꯁꯤꯡꯗ ꯇꯝꯂꯤꯕ ꯀ꯭ꯂꯥꯁ 5ꯀꯤ ꯃꯈꯥꯗ ꯂꯩꯕ ꯃꯍꯩꯔꯣꯏꯁꯤꯡꯅ ꯁꯔꯨꯛ ꯌꯥꯈꯤ꯫ ꯃꯤꯌꯥꯝꯒꯤ ꯏꯍꯧ ꯑꯁꯤꯕꯨ ꯁꯧꯒꯠꯂꯗꯨꯅ ꯁꯤꯡꯖꯃꯩ ꯄꯥꯔꯀꯤꯡꯗꯁꯨ ꯋꯥꯀꯠ ꯃꯤꯐꯝ ꯆꯠꯊꯈꯤ꯫ ꯋꯥꯀꯠ ꯃꯤꯐꯝ ꯑꯗꯨ Service, Recreation and Organisation of Youths Club ꯑꯃꯁꯨꯡ ꯁꯤꯡꯖꯃꯩꯒꯤ ꯑꯀꯣꯏꯕꯗ ꯂꯩꯔꯤꯕ ꯃꯤꯌꯥꯝꯅ ꯁꯤꯟꯗꯨꯅ ꯆꯠꯊꯈꯤꯕꯅꯤ꯫ ꯁꯤꯡꯖꯃꯩ ꯆꯤꯉꯥ ꯃꯈꯥꯗꯁꯨ ILP ꯆꯠꯅꯍꯜꯂꯨ ꯍꯥꯏꯗꯨꯅ ꯋꯥꯀꯠ ꯃꯤꯐꯝ ꯆꯠꯊꯈꯤ꯫ ꯋꯥꯀꯠ ꯃꯤꯐꯝ ꯑꯗꯨ ꯆꯤꯉꯥ ꯃꯈꯥ ꯃꯣꯗꯦꯜ ꯀ꯭ꯂꯕ ꯑꯃꯁꯨꯡ ꯆꯤꯉꯥ ꯃꯈꯥ ꯑꯄꯨꯟꯕ ꯂꯝꯖꯤꯡ ꯂꯨꯞꯅ ꯁꯤꯟꯗꯨꯅ ꯆꯤꯉꯥ ꯃꯈꯥ ꯀꯝꯃ꯭ꯌꯨꯅꯤꯇꯤ ꯍꯣꯜꯗ ꯄꯥꯡꯊꯣꯛꯈꯤꯕꯅꯤ꯫ ꯍꯧꯖꯤꯛ ꯆꯪꯁꯤꯜꯂꯤꯕ ILPꯒꯤ ꯈꯣꯡꯖꯪ ꯑꯁꯤꯗ ꯁꯧꯒꯠꯂꯗꯨꯅ ꯃꯨꯁꯂꯤꯝ ꯂꯦꯟ ꯗꯤꯕꯂꯞꯃꯦꯟ ꯑꯦꯁꯣꯁꯤꯌꯦꯁꯟ ꯑꯃꯁꯨꯡ MPDC and Friends Colony Welfare Association ꯃꯟꯇ꯭ꯔꯤ ꯄꯨꯈ꯭ꯔꯤꯒꯤ ꯉꯁꯤ ꯐꯝꯈꯤꯕ ꯃꯤꯐꯝꯅ ꯃꯤꯇꯣꯞꯇ ꯂꯝ ꯌꯣꯟꯗꯕ ꯂꯝꯗꯝ ꯑꯁꯤꯒꯤ ꯃꯤꯑꯣꯏꯅꯤ ꯍꯥꯏꯅ ꯀ꯭ꯂꯦꯝ ꯇꯧꯔꯛꯄ ꯌꯥꯕ ꯆꯦ ꯆꯥꯡ ꯑꯃꯠꯇ ꯃꯤꯇꯣꯞꯇ ꯐꯪꯍꯟꯗꯕ ꯍꯥꯏꯅ ꯈꯟꯅꯈꯤ꯫ ꯂꯣꯏꯅꯅ ꯍꯌꯦꯡ ꯄꯨꯡ 10ꯗꯒꯤ ꯍꯧꯗꯨꯅ ꯃꯟꯇ꯭ꯔꯤ ꯄꯨꯈ꯭ꯔꯤꯒꯤ ꯃꯩꯇꯩ ꯄꯥꯡꯒꯜꯁꯤꯡꯗꯒꯤ ꯑꯣꯏꯕ ꯋꯥꯀꯠ ꯃꯤꯐꯝ ꯑꯃ ꯃꯟꯇ꯭ꯔꯤ ꯄꯨꯈ꯭ꯔꯤꯗ ꯐꯝꯂꯒ ꯂꯣꯏꯅꯅ ꯍ꯭ꯌꯨꯃꯦꯟ ꯆꯦꯟ ꯁꯦꯝꯗꯨꯅ ꯏꯝꯐꯥꯜ ꯗꯤꯃꯥꯄꯨꯔ ꯂꯝꯕꯤ ꯇꯪꯈꯥꯏ ꯊꯤꯡꯕꯒꯤ ꯈꯣꯡꯖꯪ ꯆꯪꯁꯤꯟꯒꯅꯤ꯫ ꯍꯥꯏꯔꯤꯕ ꯈꯣꯡꯖꯪ ꯑꯁꯤꯗ ꯃꯥꯏꯀꯩ ꯑꯗꯣꯝꯒꯤ ꯃꯨꯁꯂꯤꯝꯁꯤꯡꯅ ꯅꯣꯡꯃꯒꯤ ꯁꯤꯟꯊꯥ ꯂꯦꯞꯇꯨꯅ ꯁꯔꯨꯛ ꯌꯥꯕꯤꯌꯨ ꯍꯥꯏꯅ ꯃꯨꯁꯂꯤꯝ ꯂꯦꯟ ꯗꯤꯕꯂꯞꯃꯦꯟ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ M ꯃꯍꯃꯗ ꯃꯁꯨꯗꯅ ꯊꯥꯗꯣꯔꯛꯄ ꯆꯦꯔꯣꯜ ꯑꯃꯅ ꯍꯥꯏꯔꯤ꯫ ꯄꯣꯂꯣ ꯒ꯭ꯔꯥꯎꯟ ꯁꯣꯞ ꯑꯣꯅꯔꯁ ꯑꯦꯁꯣꯁꯤꯌꯦꯁꯟꯅ ꯁꯤꯟꯗꯨꯅ ꯄꯣꯂꯣ ꯒ꯭ꯔꯥꯎꯟ ꯃꯅꯤꯡꯗ ꯂꯩꯕ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯒꯤ ꯑꯣꯐꯤꯁ ꯃꯃꯥꯡꯗ ꯃꯅꯤꯄꯨꯔꯗ ILP ꯆꯠꯅꯍꯜꯂꯨ ꯍꯥꯏꯗꯨꯅ ꯋꯥꯀꯠ ꯃꯤꯐꯝ ꯐꯝꯈꯤ꯫ ꯃꯁꯖꯤꯗ ꯔꯣꯗ ꯁꯣꯞ ꯑꯣꯅꯔꯁ ꯑꯦꯁꯣꯁꯤꯌꯦꯁꯟꯅꯁꯨ ꯁꯤꯟꯗꯨꯅ ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯆꯠꯅꯍꯜꯂꯨ ꯍꯥꯏꯗꯨꯅ ꯋꯥꯀꯠ ꯃꯤꯐꯝ ꯐꯝꯈꯤ꯫ ꯃꯅꯤꯄꯨꯔ ꯒꯚꯔꯟꯃꯦꯟꯠꯅ ꯊꯃꯣꯏ ꯁꯦꯡꯅ JCILPSꯅ ꯄꯥꯝꯂꯤꯕ ꯄꯣꯏꯟꯠ ꯃꯉꯥ ꯑꯗꯨ ꯍꯥꯞꯂꯒ ꯕꯤꯜ ꯑꯃ ꯁꯦꯝꯕ ꯍꯥꯏꯕꯁꯤ ꯅꯨꯃꯤꯠ 3ꯅꯤꯗꯒꯤ ꯍꯦꯟꯅ ꯆꯪꯅꯤꯡꯉꯥꯏ ꯑꯣꯏꯗꯦ ꯍꯥꯏꯅ Indigenous Peoples Association of Kangleipak, ꯏꯄꯥꯛꯅ ꯐꯣꯡꯗꯣꯔꯛꯂꯤ꯫ ꯃꯅꯤꯄꯨꯔꯒꯤ ꯃꯤꯌꯥꯝꯅ ꯆꯪꯁꯤꯜꯂꯤꯕ ꯏꯍꯧ ꯑꯁꯤ ꯂꯦꯞꯇꯅ ꯆꯪꯁꯤꯟꯅꯅꯕ ꯃꯊꯪ ꯃꯅꯥꯎ ꯅꯥꯏꯅ ꯄ꯭ꯔꯣꯒ꯭ꯔꯥꯝꯁꯤꯡ JCILPSꯅ ꯂꯥꯎꯊꯣꯛꯄ ꯀꯥꯟꯅꯒꯅꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯉꯁꯤ ILPꯒꯤ ꯈꯣꯡꯖꯪꯗ ꯊꯋꯥꯏꯅ ꯄꯣꯟꯊꯥ ꯑꯣꯏꯈ꯭ꯔꯕ ꯁꯥꯄꯝ ꯔꯣꯕꯤꯟꯍꯨꯗꯀꯤ ꯌꯨꯝꯗ ꯂꯦꯞꯄ ꯂꯩꯇꯅ ꯃꯇꯦꯡ ꯄꯥꯡꯂꯛꯂꯤ꯫ Imphal East United Club Organisation, North Imphal United Clubs Meira Paibis Organisation, Social United Clubs Organisation, North East United Clubs Organisation, Eastern Clubs Development Organisation, ꯑꯋꯥꯡ ꯃꯥꯏꯀꯩ ꯆꯤꯡꯌꯥ ꯇꯝꯌꯥ ꯑꯄꯨꯟꯕ ꯂꯨꯞ, ꯄꯣꯏꯔꯩ ꯑꯄꯨꯟꯕ ꯃꯩꯔꯥ ꯂꯨꯞ, All Manipur United Clubs Organisation, ꯀꯣꯅꯨꯡ ꯂꯩꯀꯥꯏ ꯅꯨꯄꯤ ꯀꯥꯡꯂꯨꯞ ꯊꯥꯡꯒꯄ ꯃꯄꯥꯜ, ꯁꯣꯁꯤꯌꯦꯜ ꯑꯞꯂꯤꯐꯃꯦꯟꯠ ꯑꯃꯁꯨꯡ ꯁꯤꯡꯖꯃꯩ ꯁꯃꯥꯖ ꯀꯟꯕ ꯅꯨꯄꯤ ꯂꯨꯞ ꯁꯤꯡꯖꯃꯩ ꯇꯣꯞ ꯂꯩꯀꯥꯏ, ꯈꯣꯡꯃꯟ ꯖꯣꯟ 1ꯗꯒꯤ 5 ꯐꯥꯎꯕꯗ ꯂꯩꯕ ꯃꯤꯑꯣꯏꯁꯤꯡ, JAC ILP ꯃꯣꯏꯔꯥꯡ ꯀꯣꯡꯕ ꯈꯦꯇ꯭ꯔꯤ ꯂꯩꯀꯥꯏ, ꯀꯣꯡꯕ ꯈꯦꯇ꯭ꯔꯤ ꯑꯋꯥꯡ ꯂꯩꯀꯥꯏ ꯃꯩꯔꯥ ꯄꯥꯏꯕꯤ ꯂꯨꯞ, ꯑꯄꯨꯟꯕ ꯂꯨꯞ ꯑꯌꯥꯡꯄꯜꯂꯤ ꯂꯩꯃ ꯀꯩꯊꯦꯜ, ꯂꯥꯏꯃꯅꯥꯏ ꯑꯣꯇꯣ ꯑꯣꯅꯔꯁ ꯑꯃꯗꯤ ꯗ꯭ꯔꯥꯏꯚꯔ ꯑꯦꯁꯣꯁꯤꯌꯦꯁꯟ, ꯌꯥꯏꯉꯪꯄꯣꯛꯄꯤ ꯑꯣꯇꯣ ꯑꯦꯁꯣꯁꯤꯌꯦꯁꯟ, ꯀ꯭ꯌꯥꯝꯒꯩ ꯃꯌꯥꯏ ꯂꯩꯀꯥꯏ ꯃꯩꯔꯥ ꯄꯥꯏꯕꯤ ꯑꯃꯗꯤ ꯀ꯭ꯌꯥꯝꯒꯩ ꯈꯥꯒꯦꯝꯕ ꯌꯨꯊ ꯀ꯭ꯂꯕ, ꯒꯨꯔꯨ ꯑꯉꯧ ꯑꯃꯁꯨꯡ ꯏꯕꯣꯇꯣꯝꯕꯤ ꯃꯦꯃꯣꯔꯤꯌꯦꯜ ꯃꯩꯔꯥ ꯄꯥꯏꯕꯤ, ꯃꯩꯔꯥ ꯄꯨꯡ ꯑꯥꯔꯠꯁ ꯁꯦꯟꯇꯔ, ꯁꯒꯣꯜꯕꯜ ꯃꯣꯏꯔꯥꯡ ꯍꯅꯨꯕ ꯂꯩꯔꯛ, ꯃꯣꯏꯔꯥꯡ ꯍꯅꯨꯕ ꯌꯨꯊ ꯗꯤꯕꯂꯞꯃꯦꯟꯠ ꯀ꯭ꯂꯕ, ꯁꯦꯝꯒꯠ ꯁꯥꯒꯠꯄ ꯀꯃꯤꯇꯤ ꯃꯣꯏꯔꯥꯡ ꯍꯅꯨꯕ, ꯃꯣꯏꯔꯥꯡ ꯍꯅꯨꯕ ꯆꯥꯎꯈꯠ ꯈꯣꯡꯊꯥꯡ ꯅꯨꯄꯤ ꯂꯨꯞ, ꯆꯥꯎꯈꯠ ꯈꯣꯡꯊꯥꯡ ꯅꯨꯄꯤ ꯂꯨꯞ ꯋꯥꯡꯈꯩ ꯊꯥꯡꯒꯄꯥꯠ, ꯖꯦꯟ ꯍꯣꯁꯄꯤꯇꯥꯜ ꯑꯣꯇꯣ ꯗ꯭ꯔꯥꯏꯚꯔꯁ ꯌꯨꯅꯤꯌꯟ, ꯈꯣꯡꯍꯥꯝꯄꯥꯠ ꯐꯩꯗꯤꯡꯒꯥ ꯃꯍꯥꯔꯥꯕꯤ ꯂꯣꯏꯇꯥꯡ ꯇꯦꯡꯗꯣꯡꯌꯥꯡ ꯑꯣꯇꯣ ꯌꯨꯅꯤꯌꯟ, ꯑꯣꯜ ꯀ꯭ꯌꯥꯝꯒꯩ ꯑꯄꯨꯟꯕ ꯆꯥꯎꯈꯠ ꯊꯧꯔꯥꯡ ꯌꯨꯊ ꯀ꯭ꯂꯕ ꯕ꯭ꯔꯍ꯭ꯃꯄꯨꯔ ꯅ꯭ꯌꯨ ꯊꯨꯝꯕꯨꯊꯣꯡ, ꯋꯨꯃꯦꯟꯁ ꯁꯣꯁꯤꯌꯦꯜ ꯗꯤꯕꯂꯞꯃꯦꯟꯠ ꯑꯣꯔꯒꯅꯥꯏꯖꯦꯁꯟ ꯑꯔꯤꯕꯝ ꯂꯩꯀꯥꯏ, North Eastern Auto Service Association, Imphal Urban Cooperative Bank Limited, ꯁꯒꯣꯜꯕꯟ side passenger service union, ꯇꯦꯔꯥ ꯁꯥꯄꯝ ꯂꯩꯔꯛ ꯅꯨꯄꯤ ꯂꯨꯞ, ꯁꯒꯣꯜꯕꯟ ꯊꯥꯡꯖꯝ ꯂꯩꯔꯛ, ꯎꯔꯤꯄꯣꯛ ꯅꯥꯎꯔꯦꯝꯊꯣꯡ ꯁꯥꯃꯨꯁꯪ ꯈꯨꯂꯦꯝ ꯂꯩꯀꯥꯏ ꯃꯩꯔꯥ ꯄꯥꯏꯕꯤ, ꯕ꯭ꯔꯤꯂꯤꯌꯥꯟ ꯀ꯭ꯂꯕ ꯁꯥꯃꯨꯁꯪ, ꯁꯤꯡꯖꯃꯩ ꯁꯥꯄꯝ ꯂꯩꯀꯥꯏ ꯃꯩꯔꯥ ꯄꯥꯏꯕꯤ, ꯃꯅꯤꯄꯨꯔ ꯆꯦꯁ ꯑꯦꯁꯣꯁꯤꯌꯦꯁꯟ, ꯄꯣꯂꯣ ꯒ꯭ꯔꯥꯎꯟ ꯃꯅꯤꯡ ꯁꯣꯞ ꯑꯣꯅꯔꯁ ꯑꯦꯁꯣꯁꯤꯌꯦꯁꯟꯒꯤ ꯃꯤꯑꯣꯏꯁꯤꯡꯅ ꯔꯣꯕꯤꯟꯍꯨꯗꯀꯤ ꯌꯨꯝꯒꯤ ꯃꯤꯑꯣꯏꯁꯤꯡꯒ ꯎꯅꯈꯤ ꯑꯃꯗꯤ ꯁꯦꯜꯒꯤ ꯃꯇꯦꯡ ꯄꯥꯡꯈꯤ꯫ ꯅꯥꯀꯜ ꯑꯃꯔꯣꯝꯗ, ꯑꯦꯟꯇꯤ ꯗ꯭ꯔꯒ ꯀꯣꯑꯣꯔꯗꯤꯅꯦꯇꯤꯡ ꯀꯃꯤꯇꯤ ꯃꯅꯤꯄꯨꯔ ꯑꯃꯁꯨꯡ ꯌꯨꯅꯥꯏꯇꯦꯗ ꯁꯣꯁꯤꯌꯦꯜ ꯗꯤꯕꯂꯞꯃꯦꯟꯠ ꯀꯃꯤꯇꯤꯒꯤ ꯃꯦꯝꯕꯔꯁꯤꯡꯅꯁꯨ ꯔꯣꯕꯤꯟꯍꯨꯗꯀꯤ ꯌꯨꯝꯒꯤ ꯃꯤꯑꯣꯏꯁꯤꯡꯒ ꯎꯅꯈꯤ ꯑꯃꯗꯤ ꯁꯦꯜꯒꯤ ꯑꯣꯏꯕ ꯃꯇꯦꯡ ꯄꯥꯡꯈꯤ꯫ ꯀꯃꯤꯇꯤ ꯑꯁꯤꯒꯤ ꯃꯥꯏꯀꯩꯗꯒꯤ JACꯅ ꯆꯪꯁꯤꯜꯂꯕ ꯈꯣꯡꯖꯪꯗ ꯃꯇꯦꯡ ꯄꯥꯡꯒꯅꯤ ꯍꯥꯏꯅ ꯂꯥꯎꯊꯣꯛꯈꯤ꯫ ꯔꯝꯖꯥꯟꯒꯤ ꯌꯥꯝꯅ ꯃꯔꯨ ꯑꯣꯏꯕ ꯑꯔꯣꯏꯕꯒꯤ 10ꯅꯤꯒꯤ ꯃꯅꯨꯡꯗ ꯑꯣꯏꯈꯤꯕꯅ ꯏꯍꯧ ꯑꯁꯤ ꯑꯄꯥꯟꯅꯅ ꯌꯥꯝꯅ ꯑꯊꯨꯕ ꯃꯇꯝꯗ ꯃꯤꯌꯥꯝꯒ ꯈꯨꯠꯁꯝꯅꯅ ꯆꯠꯃꯤꯟꯅꯕ ꯉꯝꯍꯧꯗꯕ, ꯃꯗꯨꯒꯤꯗꯃꯛꯇꯗꯤ ꯅꯨꯡꯉꯥꯏꯖꯗꯦ꯫ ꯂꯣꯏꯅ ꯂꯣꯏꯅꯅ ꯍꯧꯖꯤꯛꯇꯤ ꯑꯩꯈꯣꯏ ꯂꯣꯏꯈ꯭ꯔꯕ, ꯂꯣꯏꯅ ꯂꯣꯏꯅꯅ ꯂꯝꯗꯝ ꯑꯁꯤꯒꯤ ꯌꯦꯜꯍꯧꯃꯤ ꯑꯃ ꯑꯣꯏꯅ ꯑꯩꯈꯣꯏꯁꯨ ꯇꯧꯐꯝ ꯊꯣꯛꯄ ꯈꯨꯗꯤꯡꯃꯛ ꯑꯗꯨ ꯃꯅꯤꯄꯨꯔ ꯏꯔꯝꯗꯝ ꯑꯁꯤꯒꯤꯗꯃꯛꯇ ꯑꯩꯈꯣꯏ ꯇꯧꯐꯝ ꯊꯣꯛꯄ ꯈꯨꯗꯤꯡꯃꯛ ꯑꯩꯈꯣꯏ ꯇꯧꯒꯅꯤ ꯍꯥꯏꯕꯁꯤ ꯑꯩꯈꯣꯏ ꯈꯣꯡꯐꯝ ꯆꯦꯠꯅ ꯂꯦꯞꯆꯔꯤ꯫ ꯃꯇꯥꯡ ꯑꯁ꯭ꯋꯥꯏꯗ ꯕ꯭ꯔꯦꯛ ꯑꯃꯇꯪ ꯂꯧꯖꯒꯦ꯫ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡꯒ ꯂꯣꯏꯅꯅ ꯑꯩꯈꯣꯏ ꯕ꯭ꯔꯦꯛꯇ ꯌꯥꯝꯅ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯅ ꯂꯩꯕꯤꯈꯣ꯫ ꯏꯔꯝꯗꯝ ꯑꯁꯤꯕꯨ ꯃꯁꯥ ꯃꯎ ꯐꯕ ꯑꯣꯏꯍꯟꯅꯕꯒꯤ ꯄꯥꯟꯗꯝꯗ ꯂꯤꯡꯈꯠꯆꯈꯤꯕ ꯑꯄꯨꯟꯕ ꯐꯤꯠꯅꯦꯁ ꯁꯦꯟꯇꯔꯅ ꯃꯉꯥꯔꯛ ꯁꯨꯕ ꯑꯣꯏꯅ ꯇ꯭ꯔꯥꯟꯁꯐꯣꯔꯃꯦꯁꯟ ꯆꯦꯂꯦꯟꯖ 2015 ꯍꯧꯖꯔꯒꯅꯤ꯫ ꯁꯨꯡꯁꯣꯏ ꯁꯣꯏꯗꯅ ꯁꯔꯨꯛ ꯌꯥꯕꯤꯌꯨ ꯑꯄꯨꯟꯕ ꯐꯤꯠꯅꯦꯁ ꯁꯦꯟꯇꯔꯒꯤ ꯇ꯭ꯔꯥꯟꯁꯐꯣꯔꯃꯦꯁꯟ ꯆꯦꯂꯦꯟꯖ 2015꯫ For the first time in the medical history of Manipur, Sky Hospital is successful in conducting non-operative closure of holes in heart and RF ablation for palpitation or arrhythmia. Consult Dr. L. Shyam Kishore for consultation. Hurry for advance booking to avoid disappointment. BPL families will get free charge. ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯍꯧꯖꯤꯛ ꯃꯈꯥ ꯇꯥꯕ ꯄꯥꯎꯗ, ꯊꯥꯡꯃꯩꯕꯟ ꯑꯦꯁꯦꯝꯕ꯭ꯂꯤ ꯀꯟꯁꯇꯤꯇ꯭ꯋꯦꯟꯁꯤꯒꯤ MLA ꯑꯣꯏꯔꯝꯕ Kh ꯖꯣꯏꯀꯤꯁꯟꯒꯤ ꯃꯤꯠꯌꯦꯡ ꯃꯈꯥꯗ ꯗꯤꯁꯦꯝꯕꯔ 2013 ꯑꯃꯁꯨꯡ ꯖꯅꯋꯥꯔꯤ 2014ꯒꯤ BPLꯒꯤ ꯑꯍꯦꯟꯕ ꯀꯣꯇꯥꯒꯤ ꯆꯦꯡ ꯀ꯭ꯋꯤꯟꯇꯜ ꯃꯊꯪꯁꯤꯠꯅ 2,650 ꯑꯃꯁꯨꯡ 1,080 ꯌꯦꯟꯊꯣꯛꯈ꯭ꯔꯦ ꯍꯥꯏꯅ ꯃꯅꯤꯄꯨꯔ ꯒꯚꯔꯟꯃꯦꯟꯠꯀꯤ CF&PDꯒꯤ ꯗꯥꯏꯔꯦꯛꯇꯔꯗ ꯑꯔꯥꯟꯕ ꯌꯨꯇꯤꯂꯥꯏꯖꯦꯁꯟ ꯔꯤꯄꯣꯔꯠ ꯄꯤꯈꯠꯂꯝꯕ ꯑꯃꯗꯤ ꯅꯨꯡꯇꯤꯒꯤ ꯐꯣꯡꯕ ꯄꯥꯎꯆꯦꯁꯤꯡꯗ ꯑꯔꯥꯟꯕ ꯄꯥꯎ ꯁꯟꯗꯣꯛꯄꯒꯤꯗꯃꯛꯇ ꯏꯝꯐꯥꯜ ꯋꯦꯁꯀꯤ ꯗꯤꯁꯇ꯭ꯔꯤꯛ ꯁꯄ꯭ꯂꯥꯏ ꯑꯣꯐꯤꯁꯔ, DSO, RK ꯕꯤꯅꯣꯏꯒꯤ ꯃꯊꯛꯇ ꯀ꯭ꯔꯤꯃꯤꯅꯦꯜ ꯀꯦꯁ ꯑꯃ ꯑꯊꯨꯕ ꯃꯇꯝꯗ ꯊꯥꯡꯒꯠꯂꯒꯅꯤ ꯍꯥꯏꯅ ꯊꯥꯡꯃꯩꯕꯟ ꯑꯦꯁꯦꯝꯕ꯭ꯂꯤ ꯀꯟꯁꯇꯤꯇ꯭ꯋꯦꯟꯁꯤꯒꯤ MLA ꯑꯣꯏꯔꯝꯕ Kh ꯖꯣꯏꯀꯤꯁꯟꯒꯤ ꯄ꯭ꯔꯥꯏꯚꯦꯠ ꯁꯦꯀ꯭ꯔꯦꯇꯔꯤ ꯀꯕ꯭ꯔꯕꯝ ꯗꯦꯂꯤꯟꯅ ꯐꯣꯡꯗꯣꯔꯛꯂꯤ꯫ ꯊꯥꯡꯃꯩꯕꯟ ꯀꯦꯟꯗ꯭ꯔꯒꯤ ꯍꯥꯟꯅꯒꯤ MLAꯒꯤ ꯌꯨꯝꯗ ꯉꯁꯤ ꯅꯨꯃꯤꯗꯥꯡꯋꯥꯏꯔꯝ ꯄꯥꯎꯃꯤꯁꯤꯡꯒ ꯎꯅꯕ ꯑꯃꯗ ꯃꯍꯥꯛꯅ ꯍꯥꯏꯈꯤꯕꯗ, ꯉꯁꯤ ꯐꯣꯡꯕ ꯄꯥꯎꯆꯦꯁꯤꯡꯗ ꯊꯥꯡꯃꯩꯕꯟ ꯑꯦꯁꯦꯝꯕ꯭ꯂꯤ ꯀꯟꯁꯇꯤꯇ꯭ꯋꯦꯟꯁꯤꯒꯤ ꯍꯥꯟꯅꯒꯤ MLAꯅ ꯅꯝꯐꯨ ꯁꯥꯐꯨꯗ ꯗꯤꯄꯥꯔꯠꯃꯦꯟꯠꯇꯒꯤ ꯆꯦꯡ ꯆꯤꯡꯊꯣꯛꯈ꯭ꯔꯦ ꯍꯥꯏꯔꯤꯕ ꯑꯗꯨ ꯌꯨꯝꯐꯝ ꯌꯥꯎꯗꯕ ꯋꯥꯐꯝꯅꯤ꯫ DSO Imphal ꯋꯦꯁꯅ ꯊꯥꯡꯃꯩꯕꯟ ꯑꯦꯁꯦꯝꯕ꯭ꯂꯤ ꯀꯟꯁꯇꯤꯇ꯭ꯋꯦꯟꯁꯤꯒꯤ ꯐꯪꯐꯝ ꯊꯣꯛꯄ PDSꯀꯤ ꯄꯣꯠꯂꯝꯁꯤꯡ ꯖꯨꯟ ꯊꯥꯗꯒꯤ ꯊꯤꯡꯖꯤꯟꯗꯨꯅ ꯂꯥꯛꯈꯤ꯫ ꯀꯔꯤ ꯃꯔꯝꯒꯤꯗꯃꯛꯇ ꯊꯤꯡꯖꯤꯜꯂꯤꯕꯅꯣ ꯍꯥꯏꯕꯒꯤ ꯃꯔꯝꯁꯨ ꯄꯤꯗꯅ ꯂꯥꯛꯈꯤ꯫ ꯊꯥꯡꯃꯩꯕꯟ ꯑꯦꯁꯦꯝꯕ꯭ꯂꯤ ꯀꯟꯁꯇꯤꯇ꯭ꯋꯦꯟꯁꯤꯒꯤ ꯑꯣꯏꯅ ꯍꯧꯈꯤꯕ ꯖꯨꯟ ꯑꯃꯁꯨꯡ ꯆꯠꯂꯤꯕ ꯊꯥ ꯑꯁꯤꯒꯤ ꯐꯪꯐꯝ ꯊꯣꯛꯄ ꯀꯦꯔꯣꯁꯤꯟ ꯑꯃꯗꯤ ꯆꯤꯅꯤ ꯄꯤꯊꯣꯛꯇꯅ ꯊꯝꯂꯤꯕ ꯑꯁꯤ DSO Imphal ꯋꯦꯁꯅ ꯅꯥꯔꯣꯟꯗ ꯊꯩꯗꯣꯛꯈ꯭ꯔꯕ꯭ꯔꯥ? ꯁꯦꯟꯇꯔꯅ ꯊꯣꯛꯄ ꯑꯣꯔꯗꯔꯒꯤ ꯃꯇꯨꯡ ꯏꯟꯅ ꯊꯥꯡꯃꯩꯕꯟ ꯀꯦꯟꯗ꯭ꯔꯒꯤ ꯐꯪꯐꯝ ꯊꯣꯛꯄ APL ꯆꯦꯡꯒꯤ ꯀꯣꯇꯥ ꯀ꯭ꯋꯤꯟꯇꯜ 413.83 ꯑꯣꯏꯔꯕꯁꯨ ꯁꯨꯞꯅꯒꯤ ꯀ꯭ꯋꯤꯟꯇꯜ 250 ꯈꯛ ꯏꯁꯨ ꯇꯧꯔꯤ꯫ ꯂꯣꯏꯅꯅ BPLꯒꯤ ꯑꯦꯗꯤꯁꯅꯦꯜ ꯀꯣꯇꯥ ꯑꯣꯏꯅ ꯀ꯭ꯋꯤꯟꯇꯜ 213.81 ꯐꯪꯕꯒꯤ ꯃꯅꯨꯡꯗ ꯁꯨꯞꯅꯒꯤ ꯀ꯭ꯋꯤꯟꯇꯜ 100 ꯈꯛ ꯏꯁꯨ ꯇꯧꯗꯨꯅ ꯄꯤꯔꯤ꯫ ꯃꯁꯤꯗ ꯅꯠꯇꯅ ꯖꯅꯋꯥꯔꯤ 2014 ꯑꯃꯁꯨꯡ ꯑꯦꯄ꯭ꯔꯤꯜ 2015ꯒꯤ ꯑꯦꯗꯤꯁꯅꯦꯜ BPLꯒꯤ ꯀꯣꯇꯥ ꯄꯨꯟꯅ DSOꯅ ꯃꯥꯡꯍꯟꯈꯤ ꯍꯥꯏꯅ ꯐꯣꯡꯗꯣꯛꯈꯤ꯫ RK Binoy, DSO Imphal ꯋꯦꯁ ꯀꯣ, ꯃꯥꯒꯤ ꯃꯊꯛꯇ ꯊꯥꯡꯃꯩꯕꯟꯒꯤ ꯑꯦꯗꯤꯁꯅꯦꯜ BPLꯒꯤ ꯆꯦꯡ ꯀꯟꯁꯔꯟ MLA, ꯊꯥꯡꯃꯩꯕꯟꯒꯤ MLAꯒ ꯇꯥꯟꯅꯔꯒ ꯑꯩꯈꯣꯏꯒꯤ ꯄ꯭ꯔꯖꯥꯗ ꯐꯪꯍꯟꯈ꯭ꯔꯦ ꯍꯥꯏꯅ ꯅꯝꯊꯥꯛ ꯇꯧꯕ꯫ ꯗꯤꯁꯦꯝꯕꯔ 2013ꯒ ꯖꯅꯋꯥꯔꯤ 14ꯒꯒꯤ ꯆꯦꯡꯒꯤ ꯀꯩꯅꯣꯁꯤ, ꯀꯣꯇꯥꯁꯤ, BPLꯒꯤ, ꯑꯦꯗꯤꯁꯅꯦꯜ BPLꯒꯤ ꯆꯦꯡꯒꯤ ꯀꯣꯇꯥꯁꯤ ꯃꯠꯈꯤꯕꯒꯤꯗꯃꯛꯇ ꯑꯩꯈꯣꯏꯅ ꯀ꯭ꯔꯤꯃꯤꯅꯦꯜ ꯀꯦꯁ ꯑꯃ ꯀꯣꯔꯠꯇ ꯊꯥꯔꯒꯅꯤ꯫ ꯍꯧꯖꯤꯛ ꯖꯨꯂꯥꯏ ꯌꯧꯔꯛꯑꯦ, ꯖꯨꯂꯥꯏ ꯂꯣꯏꯔꯛꯀꯗꯣꯔꯦ꯫ ꯖꯨꯟꯒꯤ ꯆꯤꯅꯤꯒ ꯀꯦꯔꯣꯁꯤꯟꯒꯁꯤ ꯁꯤꯁꯨ ꯀꯗꯥꯏꯗ ꯆꯠꯈ꯭ꯔꯦ ꯁꯤ ꯑꯩꯈꯣꯏꯅ ꯉꯁꯥꯏꯒꯤ ꯃꯥꯅ ꯁꯦꯡꯗꯣꯛꯄꯤꯔꯛꯅꯕ꯫ ꯏꯝꯐꯥꯜ ꯏꯁꯀꯤ ꯑꯣꯏꯅ ꯅꯤꯉꯣꯝ ꯊꯣꯡ ꯊꯣꯡꯖꯨꯝ ꯃꯟꯗꯜ BJPꯅ ꯁꯤꯟꯗꯨꯅ ꯊꯣꯡꯖꯨꯝ ꯑꯦꯁꯦꯝꯕ꯭ꯂꯤ ꯀꯟꯁꯇꯤꯇ꯭ꯋꯦꯟꯁꯤꯒꯤ ꯍꯥꯟꯅꯒꯤ MLA ꯊꯣꯉꯥꯝ ꯕꯤꯁ꯭ꯋꯖꯤꯠꯀꯤ ꯌꯨꯝꯗ ꯃꯍꯥ ꯁꯝꯄꯔꯛ ꯑꯚꯤꯌꯥꯟ ꯊꯧꯔꯝ ꯄꯥꯡꯊꯣꯛꯈ꯭ꯔꯦ꯫ ꯊꯧꯔꯝ ꯑꯗꯨꯗ BJP Manipur ꯄ꯭ꯔꯗꯦꯁꯀꯤ ꯄ꯭ꯔꯁꯤꯗꯦꯟꯠ Th ꯆꯥꯎꯕ ꯌꯥꯎꯅ ꯄꯥꯔꯇꯤ ꯑꯁꯤꯒꯤ ꯂꯨꯆꯤꯡꯕ ꯀꯌꯥꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ BJP Manipur ꯄ꯭ꯔꯗꯦꯁꯀꯤ ꯄ꯭ꯔꯁꯤꯗꯦꯟꯠ Th ꯆꯥꯎꯕꯅ ꯍꯥꯏꯈꯤꯕꯗ, ꯃꯅꯤꯄꯨꯔꯗ ꯄꯥꯜꯂꯤꯕ ꯀꯪꯒ꯭ꯔꯦꯁ ꯒꯚꯔꯟꯃꯦꯟꯠ ꯑꯁꯤ ꯂꯥꯏꯔꯕ ꯃꯤꯌꯥꯝꯅ ꯐꯪꯒꯗꯕ ꯆꯦꯡ ꯌꯣꯜꯂꯒ ꯆꯥꯕ ꯒꯚꯔꯟꯃꯦꯟꯠꯅꯤ ꯍꯥꯏꯅ ꯃꯔꯥꯜ ꯁꯤꯈꯤ꯫ ꯂꯣꯏꯅꯅ ꯊꯣꯡꯖꯨꯝ ꯑꯦꯁꯦꯝꯕ꯭ꯂꯤ ꯀꯟꯁꯇꯤꯇ꯭ꯋꯦꯟꯁꯤꯒꯤ ꯍꯥꯟꯅꯒꯤ MLA ꯊꯣꯉꯥꯝ ꯕꯤꯁ꯭ꯋꯖꯤꯠꯅ ꯍꯥꯏꯈꯤꯕꯗ, ꯍꯧꯖꯤꯛ ꯄꯥꯜꯂꯤꯕ ꯒꯚꯔꯟꯃꯦꯟꯠ ꯑꯁꯤ ꯃꯤꯌꯥꯝꯒꯤ ꯈꯟꯗꯕ, ꯃꯤꯌꯥꯝꯅ ꯄꯥꯝꯕ ILP ꯆꯠꯅꯍꯟꯅꯕ ꯍꯣꯠꯅꯕꯒꯤ ꯃꯍꯨꯠꯇ ꯃꯁꯥꯒꯤ ꯀꯥꯟꯅꯅꯕ ꯈꯟꯕ ꯒꯚꯔꯟꯃꯦꯟꯠꯅꯤ ꯍꯥꯏꯅ ꯐꯣꯡꯗꯣꯛꯈꯤ꯫ ꯂꯥꯏꯔ ꯄ꯭ꯔꯖꯥ ꯃꯌꯥꯝꯒꯤ ꯆꯦꯡ ꯌꯣꯜꯂꯒ ꯆꯥꯕ, ꯒꯦꯍꯨ ꯌꯣꯜꯂꯒ ꯆꯥꯕ, ꯆꯤꯅꯤ ꯌꯣꯜꯂꯒ ꯆꯥꯕ, this government. Imphal ꯏꯁꯇꯩꯅꯤ ꯃꯅꯣꯔꯃꯥ, ꯏꯝꯐꯥꯜ ꯏꯁꯇꯩꯅꯤꯅꯦ ꯔꯣꯕꯤꯟ ꯍꯨꯗ꯫ ꯀꯔꯤꯅꯣ ꯇꯧꯔꯤꯁꯦ? ꯃꯌꯥꯝ ꯄꯨꯝꯅꯃꯛ ꯌꯥꯝꯅ ꯂꯃꯟ ꯁꯤꯡꯕ ꯍꯥꯏꯕ ꯄꯣꯠꯁꯦ, ꯃꯤꯅ ꯃꯤ ꯍꯥꯠꯂꯒ ꯑꯩꯅ ꯃꯤ ꯍꯥꯠꯇꯅ ꯁꯤꯡꯒꯗꯧ ꯅꯠꯇꯦ꯫ ꯄꯕ꯭ꯂꯤꯛꯅ ꯄꯥꯝꯃꯤꯕ ꯄꯣꯏꯟꯠꯁꯤꯡꯁꯤ ꯂꯣꯏꯅꯃꯛ ꯌꯥꯎꯔꯀꯥꯟꯗ ꯗ꯭ꯔꯥꯐꯇꯤꯡ ꯀꯃꯤꯇꯤ ꯑꯃ ꯂꯩꯔꯀꯥꯟꯗ ꯊꯥꯒꯠꯂꯕ ꯄꯣꯠꯇꯨꯕꯨ ꯇꯣꯉꯥꯟꯕ ꯀꯃꯤꯇꯤ ꯑꯃꯃꯨꯛ ꯇꯧꯔꯀꯥꯟꯗ ꯑꯣꯟꯅ ꯇꯩꯅ ꯄꯨꯊꯣꯔꯛꯄꯗꯒꯤ ꯉꯁꯤꯗꯤ ꯍꯥꯎꯁꯇ ꯕꯤꯜ ꯑꯃꯨꯛ ꯅꯧꯅ ꯋꯤꯗ꯭ꯔꯣ ꯇꯧꯕꯒꯤ ꯏꯀꯥꯏꯕ ꯅꯪꯉꯦ ꯍꯥꯏꯕꯁꯦ ꯃꯈꯣꯏꯒꯤꯗꯃꯛꯇ ꯌꯥꯝꯅ ꯆꯥꯎꯕ ꯃꯥꯏꯊꯤꯕ ꯑꯃꯅꯦ ꯍꯥꯏꯕꯁꯦ ꯑꯩ ꯉꯁꯤ ꯊꯝꯒꯅꯦꯕ꯫ ꯃꯁꯤꯅ ꯇꯥꯛꯄꯗꯤ ꯂꯩꯔꯤꯕ ꯒꯣꯔꯃꯦꯟꯁꯦ ꯉꯁꯤ ꯄ꯭ꯔꯖꯥꯒꯤ ꯒꯣꯔꯃꯦꯟ ꯅꯠꯇ꯭ꯔꯦ꯫ ꯃꯈꯣꯏ ꯃꯈꯣꯏꯒꯤ ꯑꯣꯏꯕ ꯃꯁꯥꯒꯤ ꯍꯤꯡꯅꯅꯕ, ꯃꯁꯥꯒꯤ ꯄꯩꯁꯥ ꯇꯥꯟꯅꯅꯕ ꯒꯣꯔꯃꯦꯟꯅꯤ ꯍꯥꯏꯕꯁꯤ ꯆꯞ ꯆꯥꯕ ꯈꯨꯗꯝꯅꯤ ꯍꯥꯏꯕꯁꯦ ꯄ꯭ꯔꯖꯥ ꯃꯤꯌꯥꯝꯗ ꯑꯩ ꯍꯥꯏꯅꯤꯡꯉꯦꯕ ꯃꯁꯤ꯫ ꯉꯔꯥꯡ ꯏꯝꯐꯥꯜꯒꯤ ꯁꯅꯥꯊ ꯀꯨꯟꯗ ꯄꯥꯡꯊꯣꯛꯈꯤꯕ ꯑꯦꯛꯖꯤꯀ꯭ꯌꯨꯇꯤꯚ ꯑꯣꯐꯤꯁꯔ ꯑꯃꯁꯨꯡ ꯑꯦꯁꯤꯁꯇꯦꯟꯠ ꯑꯦꯛꯖꯤꯀ꯭ꯌꯨꯇꯤꯚ ꯑꯣꯐꯤꯁꯔ ꯂꯧꯅꯕꯒꯤ ꯃꯍꯨꯠ ꯑꯦꯛꯖꯥꯝ 2014 ꯑꯗꯨ ꯏꯕꯣꯇꯣꯟꯁꯅꯥ ꯒꯔꯜꯁ ꯍꯥꯌꯔ ꯁꯦꯀꯦꯟꯗꯔꯤ ꯁ꯭ꯀꯨꯜ ꯎꯔꯤꯄꯣꯛꯀꯤ ꯁꯦꯟꯇꯔꯗ ꯃꯥꯏ ꯄꯥꯛꯅ ꯄꯥꯡꯊꯣꯛꯄ ꯉꯝꯈꯤꯗꯕꯗꯒꯤ ꯑꯃꯨꯛ ꯍꯟꯅ ꯄꯥꯡꯊꯣꯛꯂꯒꯅꯤ ꯑꯃꯗꯤ ꯑꯅꯧꯕ ꯑꯦꯛꯖꯥꯝ ꯗꯦꯠꯁꯨ ꯂꯥꯎꯊꯣꯛꯂꯒꯅꯤ ꯍꯥꯏꯅ ꯃꯅꯤꯄꯨꯔ ꯄꯕ꯭ꯂꯤꯛ ꯁꯔꯚꯤꯁ ꯀꯃꯤꯁꯟꯒꯤ ꯁꯦꯀ꯭ꯔꯦꯇꯔꯤ ꯁ꯭ꯌꯥꯝꯂꯥꯜ ꯄꯨꯅꯤꯌꯥꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯊꯥ ꯑꯃ ꯁꯨꯅ ꯆꯠꯊꯒꯗꯕ ꯃꯤꯌꯥꯝꯗ ꯍꯦꯄꯥꯇꯥꯏꯇꯤꯁ ꯁꯤ ꯚꯥꯏꯔꯁ, HCVꯒꯤ ꯃꯔꯝꯗ ꯈꯪꯍꯟꯅꯕꯒꯤ ꯍꯦꯜꯗꯤ ꯂꯤꯚꯔ ꯐꯦꯁꯇꯤꯚꯦꯜ ꯍꯥꯏꯔꯤꯕ ꯀꯦꯝꯄꯦꯟ ꯑꯁꯤ ꯍꯌꯦꯡ ꯖꯨꯂꯥꯏ ꯇꯥꯡ 28, ꯋꯥꯔꯜ ꯍꯦꯄꯥꯇꯥꯏꯇꯤꯁ ꯗꯦꯒꯤ ꯅꯣꯡꯃ ꯋꯥꯠꯂꯤꯉꯩ ꯉꯁꯤ ꯀꯝꯃ꯭ꯌꯨꯅꯤꯇꯤ ꯅꯦꯠꯋꯥꯔꯛ ꯐꯣꯔ ꯏꯝꯄꯥꯋꯔꯃꯦꯟꯠ, ꯀꯣꯟꯅ ꯍꯧꯗꯣꯛꯈ꯭ꯔꯦ꯫ ꯃꯤꯌꯥꯝꯗ ꯍꯦꯄꯥꯇꯥꯏꯇꯤꯁ ꯕꯤ ꯑꯃꯁꯨꯡ ꯁꯤꯒꯤ ꯃꯔꯝꯗ ꯈꯪꯍꯟꯕ, ꯚꯥꯏꯔꯁ ꯑꯁꯤꯕꯨ ꯇꯦꯁ ꯇꯧꯗꯨꯅ ꯈꯪꯗꯣꯛꯄ ꯑꯃꯗꯤ ꯂꯥꯌꯦꯡꯕ ꯀꯌꯥ ꯌꯥꯝꯅ ꯃꯊꯧ ꯇꯥꯕꯒꯦ ꯍꯥꯏꯕ ꯈꯪꯍꯟꯕ ꯑꯃꯗꯤ ꯃꯅꯤꯄꯨꯔꯗ ꯗ꯭ꯔꯒ ꯀꯥꯞꯄ ꯃꯤꯑꯣꯏꯁꯤꯡꯗꯅ ꯀꯥ ꯍꯦꯟꯅ ꯍꯦꯄꯥꯇꯥꯏꯇꯤꯁ ꯁꯤꯒꯤ ꯚꯥꯏꯔꯁ ꯊꯦꯡꯅꯒꯜꯂꯤ ꯍꯥꯏꯕ ꯃꯤꯌꯥꯝꯗ ꯈꯪꯍꯟꯅꯕ ꯊꯥ ꯑꯃ ꯆꯨꯞꯅ ꯑꯦꯗꯚꯣꯀꯦꯁꯤ ꯀꯦꯝꯄꯦꯟ ꯑꯁꯤ ꯄꯥꯡꯊꯣꯛꯄꯅꯤ ꯍꯥꯏꯅ ꯀꯣꯟꯒꯤ ꯄ꯭ꯔꯁꯤꯗꯦꯟꯠ RK ꯅꯂꯤꯅꯤꯀꯥꯟꯇꯅ ꯄꯦꯂꯦꯁ ꯀꯝꯄꯥꯎꯟ ꯏꯝꯐꯥꯜꯗ ꯂꯩꯕ ꯀꯣꯟꯒꯤ ꯑꯣꯐꯤꯁꯇ ꯄꯥꯎꯃꯤꯁꯤꯡ ꯎꯅꯕ ꯑꯃꯗ ꯐꯣꯡꯗꯣꯛꯈ꯭ꯔꯦ꯫ ꯃꯃꯥꯡ ꯆꯍꯤꯗꯁꯨ ꯍꯦꯜꯊ ꯗꯥꯏꯔꯦꯛꯇꯣꯔꯦꯠꯀ ꯈꯨꯠꯁꯝꯅꯔꯒ ꯀꯣꯟꯅ ꯃꯅꯤꯄꯨꯔꯒꯤ ꯗꯤꯁꯇ꯭ꯔꯤꯛ ꯃꯥꯄꯟꯗ HCV ꯁꯦꯔꯣꯂꯣꯖꯤꯀꯦꯜ ꯁꯔꯚꯦ ꯄꯥꯡꯊꯣꯛꯈꯤ꯫ ꯃꯗꯨꯗ ꯃꯤꯑꯣꯏ 1,011ꯒꯤ ꯁꯦꯝꯄꯜ ꯇꯦꯁ ꯇꯧꯕꯗ ꯃꯤꯑꯣꯏ 493ꯗꯤ ꯍꯦꯄꯥꯇꯥꯏꯇꯤꯁ ꯁꯤꯒꯤ ꯚꯥꯏꯔꯁ ꯄꯣꯖꯤꯇꯤꯚ ꯑꯣꯏꯔꯝꯈꯤ꯫ ꯑꯗꯨꯒ ꯄꯣꯖꯤꯇꯤꯚ ꯑꯣꯏꯔꯕ ꯃꯤꯑꯣꯏꯁꯤꯡ ꯑꯗꯨꯒꯤ ꯆꯥꯗ 83ꯗꯤ ꯗ꯭ꯔꯒ ꯀꯥꯞꯄ ꯃꯤꯑꯣꯏ ꯉꯥꯛꯇꯅꯤ ꯍꯥꯏꯕꯁꯤꯁꯨ ꯈꯪꯕ ꯉꯝꯈꯤ ꯍꯥꯏꯅ ꯅꯂꯤꯅꯤꯀꯥꯟꯇꯅ ꯐꯣꯡꯗꯣꯛꯈꯤ꯫ ꯂꯥꯏꯔꯦꯡꯕꯝ ꯏꯟꯇꯔꯄ꯭ꯔꯥꯏꯁꯦꯁꯅ ꯄꯨꯊꯣꯛꯄ ꯌꯦꯁ ꯄꯦꯀꯦꯠ ꯗ꯭ꯔꯤꯡꯀꯤꯡ ꯋꯥꯇꯔ ꯉꯁꯤ ꯍꯧꯅꯕꯤ ꯃꯇꯨꯡ ꯏꯟꯅ ꯂꯣꯟꯆ ꯇꯧꯈ꯭ꯔꯦ꯫ ꯉꯁꯤ ꯅꯥꯒꯥꯃꯄꯥꯜ ꯁꯤꯡꯖꯨꯕꯝ ꯂꯩꯔꯛꯇ ꯄꯥꯡꯊꯣꯛꯈꯤꯕ ꯑꯆꯝꯕ ꯊꯧꯔꯝ ꯑꯃꯗ ꯂꯣꯟꯆ ꯇꯧꯈꯤꯕꯅꯤ꯫ ꯌꯦꯁꯀꯤ ꯆꯤꯐ ꯇꯦꯛꯅꯤꯁꯤꯌꯥꯟꯅ ꯏꯝꯄꯦꯛ ꯅ꯭ꯌꯨꯁꯇ ꯐꯣꯡꯗꯣꯔꯛꯄꯗ, ꯍꯥꯏꯔꯤꯕ ꯄꯦꯀꯦꯖ ꯗ꯭ꯔꯤꯡꯀꯤꯡ ꯋꯥꯇꯔ ꯕ꯭ꯔꯥꯟ ꯑꯁꯤꯅ ꯅꯣꯔꯊ ꯏꯁꯇ ꯑꯍꯥꯟꯕ ꯑꯣꯛꯁꯤꯖꯦꯅꯦꯇꯦꯗ ꯋꯤꯠ ꯑꯦꯗꯦꯗ ꯃꯤꯅꯔꯦꯜ ꯋꯥꯇꯔꯅꯤ꯫ ꯏꯁꯤꯡ ꯑꯁꯤꯗ ꯑꯣꯛꯁꯤꯖꯦꯟꯒꯤ ꯆꯥꯡ ꯆꯥꯗ 400 ꯍꯦꯟꯅ ꯌꯥꯎꯔꯤ꯫ ꯃꯁꯤꯅ ꯃꯤꯑꯣꯏꯕꯒꯤ ꯍꯛꯆꯥꯡꯒꯤ ꯏꯝꯃ꯭ꯌꯨꯟ ꯑꯃꯁꯨꯡ ꯔꯦꯁꯄꯤꯔꯦꯇꯣꯔꯤ ꯁꯤꯁꯇꯦꯝꯁꯤꯡ ꯃꯄꯥꯡꯒꯜ ꯀꯟꯈꯠꯍꯜꯂꯤ ꯍꯥꯏꯅ ꯐꯣꯡꯗꯣꯛꯈꯤ꯫ ꯍꯟꯗꯛꯇ Best Personalities of India Award ꯐꯪꯂꯛꯈ꯭ꯔꯕ institute of cooperative ꯃꯦꯅꯦꯖꯃꯦꯟꯠꯒꯤ chairman Longjam ꯇꯣꯜꯄꯤ ꯁꯛ ꯑꯣꯛꯄꯒꯤ ꯊꯧꯔꯝ ꯑꯃ ꯉꯁꯤ ꯄꯥꯡꯊꯣꯛꯈ꯭ꯔꯦ꯫ ꯉꯁꯤ ꯊꯥꯡꯃꯩꯕꯟ ꯁꯤꯅꯥꯝ ꯂꯩꯀꯥꯏꯗ ꯂꯩꯕ ꯄꯥꯟꯊꯣꯏꯕꯤ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ ꯍꯥꯟꯅꯒꯤ ꯑꯦꯗꯤꯁꯅꯦꯜ ꯔꯦꯖꯤꯁꯇ꯭ꯔꯥꯔ ꯀꯣꯑꯣꯄꯔꯦꯇꯤꯚ ꯁꯣꯁꯥꯏꯇꯤꯁ Th ꯃꯅꯥꯎꯅ ꯐꯣꯡꯗꯣꯛꯈꯤꯕꯗ, ꯃꯤꯑꯣꯏꯕ ꯈꯨꯗꯤꯡꯃꯛ ꯄꯣꯛꯄꯗ ꯃꯒꯨꯟ ꯑꯃꯃꯝ ꯆꯦꯟꯅꯗꯨꯅ ꯂꯥꯛꯂꯤ꯫ ꯍꯥꯏꯔꯤꯕ ꯃꯒꯨꯟꯁꯤꯡ ꯑꯗꯨ ꯃꯃꯥ ꯃꯄꯥ ꯑꯣꯏꯕꯁꯤꯡꯅ ꯅꯤꯡꯊꯤꯅ ꯈꯪꯗꯣꯛꯄ ꯉꯝꯂꯕꯗꯤ ꯑꯐꯥꯎꯕ ꯃꯤ ꯑꯃ ꯑꯣꯏꯕ ꯉꯝꯒꯅꯤ꯫ ꯃꯅꯤꯄꯨꯔꯗ ꯑꯁꯤꯒꯨꯝꯕ ꯑꯦꯋꯥꯔꯗ ꯑꯃ ꯐꯪꯂꯛꯄ ꯍꯥꯏꯕꯁꯤ ꯌꯥꯝꯅ ꯊꯥꯒꯠꯅꯤꯡꯉꯥꯏꯅꯤ ꯑꯃꯁꯨꯡ ꯆꯥꯎꯊꯣꯛꯆꯅꯤꯡꯉꯥꯏꯅꯤ ꯍꯥꯏꯅ ꯃꯈꯥ ꯇꯥꯈꯤ꯫ ꯁꯒꯣꯜꯕꯟ ꯅꯦꯄ꯭ꯔꯥ ꯃꯦꯟꯖꯣ ꯑꯦꯔꯤꯌꯥꯗꯒꯤ ꯆꯠꯂꯤꯕ ꯊꯥ ꯑꯁꯤꯗ ꯑꯍꯨꯝꯂꯛ ꯃꯁꯛ ꯈꯪꯗꯕꯁꯤꯡꯅ ꯏꯝꯄꯦꯛ ꯇꯤꯚꯤꯒꯤ LCO M ꯀꯦꯕꯜꯒꯤ ꯃꯁꯤꯡ ꯌꯥꯝꯂꯕ ꯑꯦꯝꯄ꯭ꯂꯤꯐꯥꯌꯔꯁꯤꯡ ꯍꯨꯔꯥꯟꯈ꯭ꯔꯦ ꯍꯥꯏꯔꯤ꯫ ꯑꯁꯤꯒꯨꯝꯕ ꯊꯕꯛ ꯑꯁꯤ ꯃꯈꯥ ꯇꯥꯅ ꯆꯠꯊꯔꯕꯗꯤ ꯃꯤꯌꯥꯝꯒꯤ ꯁꯦꯕꯥ ꯇꯧꯕ ꯐꯪꯂꯔꯣꯏ꯫ ꯃꯔꯝ ꯑꯗꯨꯅ ꯃꯤꯌꯥꯝꯅ ꯋꯥꯈꯜ ꯈꯟꯊꯕꯤꯗꯨꯅ ꯑꯁꯤꯒꯨꯝꯕ ꯊꯧꯑꯣꯡ ꯑꯁꯤ ꯆꯠꯊꯕꯤꯒꯅꯨ ꯍꯥꯏꯅ ꯏꯝꯄꯦꯛ ꯇꯤꯚꯤꯒꯤ LCO M ꯀꯦꯕꯜꯅ ꯄꯥꯎꯖꯦꯜꯂꯛꯂꯤ꯫ ꯍꯧꯖꯤꯛ ꯉꯁꯤ ꯅꯣꯡꯃꯒꯤ ꯃꯁꯥꯟꯅꯕꯒꯤ ꯄꯥꯎ꯫ ꯏꯟꯗꯤꯌꯥꯒꯤ ꯅꯨꯄꯤ ꯍꯣꯀꯤ ꯇꯤꯝꯗ ꯌꯥꯎꯗꯨꯅ ꯏꯟꯇꯔꯅꯦꯁꯅꯦꯜ ꯃꯦꯆ 100 ꯃꯔꯛ ꯁꯥꯟꯅꯕ ꯉꯝꯈ꯭ꯔꯕ ꯃꯅꯤꯄꯨꯔꯗꯒꯤ ꯍꯧꯈꯤꯕ ꯁꯥꯟꯅꯔꯣꯏ ꯄꯨꯈ꯭ꯔꯕꯝ ꯁꯨꯁꯤꯂꯥ ꯆꯅꯨ ꯉꯁꯤ ꯏꯝꯐꯥꯜ ꯌꯧꯔꯛꯈ꯭ꯔꯦ꯫ ꯁꯨꯁꯤꯂꯥꯅ ꯏꯝꯐꯥꯜ ꯌꯧꯔꯛꯄꯗ ꯃꯅꯤꯄꯨꯔꯒꯤ ꯇꯦꯛꯁꯇꯥꯏꯜ ꯀꯝꯄꯦꯅꯤ ꯑꯃ ꯑꯣꯏꯔꯤꯕ ꯃꯅꯤꯄꯨꯔ ꯀ꯭ꯔꯤꯌꯦꯁꯟꯁꯀꯤ ꯁ꯭ꯇꯥꯐꯁꯤꯡꯅ ꯏꯝꯐꯥꯜ ꯏꯟꯇꯔꯅꯦꯁꯅꯦꯜ ꯑꯦꯌꯔꯄꯣꯔꯠꯇ ꯃꯍꯥꯛꯄꯨ ꯍꯔꯥꯎ ꯇꯌꯥꯝꯅ ꯑꯣꯛꯈ꯭ꯔꯦ꯫ ꯁꯨꯁꯤꯂꯥꯅ ꯏꯟꯇꯔꯅꯦꯁꯅꯦꯜ ꯃꯦꯆ 100 ꯁꯥꯟꯅꯈꯤꯕ ꯑꯁꯤ ꯑꯔꯥꯏꯕ ꯊꯕꯛ ꯅꯠꯇꯦ꯫ ꯃꯍꯥꯛꯅ ꯏꯟꯗꯤꯌꯥꯒꯤꯗꯃꯛ ꯂꯧꯈꯤꯕ ꯊꯧꯗꯥꯡ ꯑꯗꯨꯕꯨ ꯏꯀꯥꯏ ꯈꯨꯝꯅꯕ ꯎꯠꯄ ꯑꯣꯏꯅ ꯃꯍꯥꯛꯄꯨ ꯑꯣꯛꯄꯒꯤ ꯊꯧꯔꯝ ꯑꯁꯤ ꯄꯥꯡꯊꯣꯛꯄꯅꯤ ꯍꯥꯏꯅ ꯃꯅꯤꯄꯨꯔ ꯀ꯭ꯔꯤꯌꯦꯁꯟꯁꯀꯤ ꯆꯤꯌꯥꯔꯃꯦꯟ ꯕꯁꯨꯟꯔꯥꯖ ꯀꯣꯏꯖꯝꯅ ꯐꯣꯡꯗꯣꯛꯈꯤ꯫ ꯄꯟꯕ ꯌꯥꯕꯗꯤ ꯏꯟꯗꯤꯌꯥꯒꯤ ꯅꯨꯄꯤ ꯍꯣꯀꯤ ꯇꯤꯝꯗ ꯐꯨꯜ ꯕꯦꯛ ꯁꯥꯟꯅꯗꯨꯅ ꯑꯆꯧꯕ ꯊꯧꯗꯥꯡ ꯂꯧꯔꯤꯕꯤ ꯁꯨꯁꯤꯂꯥ ꯆꯅꯨꯅ ꯃꯥꯒꯤ 100ꯔꯛ ꯁꯨꯕ ꯏꯟꯇꯔꯅꯦꯁꯅꯦꯜ ꯃꯦꯆ ꯑꯗꯨ ꯕꯦꯜꯖꯤꯌꯝꯒꯤ ꯑꯟꯇꯣꯐꯇ ꯁꯤꯇꯤꯗ ꯍꯧꯈꯤꯕ ꯖꯨꯟ ꯊꯥꯗ ꯁꯥꯟꯅꯈꯤꯕꯅꯤ꯫ ꯁꯨꯁꯤꯂꯥ ꯆꯅꯨ ꯊꯥꯡꯃꯩꯕꯟ ꯍꯤꯖꯝ ꯗꯦꯋꯥꯟ ꯂꯩꯀꯥꯏꯗ ꯂꯩꯕ ꯄꯨꯈ꯭ꯔꯕꯝ ꯁ꯭ꯌꯥꯝ ꯁꯨꯟꯗꯔ ꯑꯃꯁꯨꯡ ꯂꯇꯥ ꯗꯦꯕꯤꯒꯤ ꯃꯆꯥꯅꯨꯄꯤꯅꯤ꯫ ꯍꯧꯈꯤꯕ ꯆꯍꯤ 2008ꯗ ꯃꯂꯦꯁꯤꯌꯥꯗ ꯄꯥꯡꯊꯣꯛꯄ ꯖꯨꯅꯤꯌꯔ ꯑꯦꯁꯤꯌꯥꯟ ꯀꯞꯇ ꯏꯍꯥꯟ ꯍꯥꯟꯕ ꯑꯣꯏꯅ ꯃꯍꯥꯛꯅ ꯏꯟꯇꯔꯅꯦꯁꯅꯦꯜ ꯃꯦꯆ ꯁꯥꯟꯅꯈꯤ꯫ ꯂꯣꯏꯅꯅ 2013ꯗ ꯄꯥꯡꯊꯣꯛꯈꯤꯕ ꯖꯨꯅꯤꯌꯔ ꯋꯥꯔꯜꯗ ꯀꯞ ꯍꯣꯀꯤꯗ ꯃꯍꯥꯛꯅ ꯏꯟꯗꯤꯌꯥꯒꯤ ꯀꯦꯞꯇꯦꯟ ꯑꯣꯏꯈꯤ ꯑꯃꯁꯨꯡ ꯏꯪꯂꯦꯟꯕꯨ ꯃꯥꯏꯊꯤꯕ ꯄꯤꯗꯨꯅ ꯕ꯭ꯔꯣꯟꯖ ꯃꯦꯗꯜ ꯐꯪꯂꯛꯈꯤꯕꯅꯤ꯫ ꯉꯁꯤ ꯃꯍꯥꯛꯄꯨ ꯑꯣꯛꯄꯒꯤ ꯊꯧꯔꯝ ꯑꯗꯨꯗ ꯁꯨꯁꯤꯂꯥꯅ ꯏꯝꯄꯦꯛ ꯅ꯭ꯌꯨꯁꯇ ꯍꯥꯏꯈꯤꯕꯗ, ꯇꯨꯡꯗ ꯂꯥꯛꯀꯗꯕ ꯏꯟꯇꯔꯅꯦꯁꯅꯦꯜ ꯂꯦꯚꯦꯜ ꯍꯣꯀꯤ ꯇꯨꯔꯅꯥꯃꯦꯟꯠꯁꯤꯡ ꯑꯃꯁꯨꯡ ꯔꯥꯎꯟ ꯑꯣꯂꯦꯝꯄꯤꯛꯇꯁꯨ ꯌꯥꯎꯕ ꯉꯝꯅꯅꯕ ꯀꯟꯅ ꯍꯣꯠꯅꯒꯅꯤ ꯍꯥꯏꯈꯤ꯫ ꯑꯩ ꯍꯟꯗꯛ ꯕꯦꯜꯖꯤꯌꯝꯗ ꯋꯥꯔꯜ ꯂꯤꯒ ꯔꯥꯎꯟ 3ꯗ ꯍꯟꯗꯛ ꯑꯩꯒꯤ 100, ꯅ꯭ꯌꯨꯖꯤꯂꯦꯟꯒ ꯁꯥꯟꯅꯕ ꯅꯨꯃꯤꯠꯇ ꯑꯩꯒꯤ 100 ꯀꯦꯞꯁ ꯑꯣꯏꯖꯔꯦ꯫ ꯑꯩ ꯌꯥꯝ ꯍꯔꯥꯎꯕ ꯐꯥꯎꯏ꯫ ꯏꯟꯗꯤꯌꯥ ꯇꯤꯝꯒꯤꯗꯃꯛꯇ ꯑꯩꯅ 100ꯔꯛ ꯁꯥꯟꯅꯖꯔꯦ꯫ ꯍꯧꯖꯤꯛ ꯃꯊꯪ ꯊꯥꯗ ꯀꯔꯤ ꯀꯦꯝꯞ ꯇꯧꯒꯗꯧꯔꯤ ꯗꯦꯜꯂꯤꯗ ꯗꯦꯠ 8ꯇ, ꯑꯗꯨꯗ ꯑꯩ ꯑꯦꯇꯦꯟ ꯇꯧꯖꯔꯒꯅꯤ꯫ ꯑꯗꯨꯗꯨꯒ 2016ꯗ ꯑꯣꯂꯦꯝꯄꯤꯛ ꯁꯥꯟꯅꯕꯒꯤ ꯑꯩ ꯆꯥꯟꯁ 100% ꯑꯩ ꯄꯨꯂꯞ ꯄꯤꯖꯅꯤ꯫ ꯅꯧꯅ ꯍꯧꯒꯠꯂꯛꯏꯕ ꯁꯥꯟꯅꯔꯣꯏꯁꯤꯡꯁꯤꯕꯨꯁꯨ ꯁꯧꯒꯠꯄꯤꯌꯨ꯫ ꯏꯟꯗꯤꯕꯤꯖꯨꯋꯦꯜ ꯄ꯭ꯂꯦꯌꯔꯗ ꯅꯠꯇꯅ ꯇꯤꯝ ꯄ꯭ꯂꯦ, ꯇꯤꯝ ꯑꯣꯏꯅ ꯁꯥꯟꯅꯕ ꯃꯣꯏꯒꯤꯁꯨ ꯊꯧꯗꯥꯡ ꯌꯥꯝꯅ ꯆꯥꯎꯅ ꯂꯩ ꯍꯥꯏꯅ ꯃꯌꯥꯝꯗ ꯑꯩ ꯍꯥꯏꯖꯅꯤꯡꯉꯤ꯫ ꯑꯗꯨꯒ ꯂꯩꯕꯥꯛꯀꯤ ILPꯒꯤ ꯄ꯭ꯔꯣꯕ꯭ꯂꯦꯝꯁꯦ ꯁꯞꯄꯣꯔꯠ ꯇꯧꯕ ꯑꯃ ꯑꯣꯏꯅ ꯑꯩꯅ ꯃꯥ ꯌꯣꯛꯄꯁꯤ ꯌꯥꯝ ꯑꯄꯤꯛꯄ ꯊꯧꯔꯝ ꯑꯃꯒ ꯂꯣꯏꯁꯤꯟꯖꯕꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯅ ꯄꯤꯖꯔꯤ꯫ ꯔꯣꯕꯤꯟꯍꯨꯗ ꯃꯤꯁꯇ꯭ꯔꯤꯒꯤ JACꯅ ꯍꯌꯦꯡ ꯄꯨꯡ 5ꯗꯒꯤ ꯍꯧꯔꯒ ꯃꯅꯤꯄꯨꯔ ꯄꯨꯝꯕꯗ ꯄꯨꯡ 38ꯒꯤ ꯖꯦꯅꯔꯦꯜ ꯁ꯭ꯇ꯭ꯔꯥꯏꯛ ꯂꯥꯎꯊꯣꯛꯈ꯭ꯔꯦ꯫ ꯁ꯭ꯀꯨꯜ ꯀꯣꯂꯦꯖꯁꯤꯡ ꯍꯥꯡꯗꯨꯅ ꯃꯍꯩ ꯇꯝꯕ ꯐꯪꯍꯜꯂꯨ ꯍꯥꯏꯗꯨꯅ Coordinating Committee of College Students Unionꯅ Directorate of Education UGꯤ get ꯁꯣ ꯂꯣꯟꯁꯤꯟꯈ꯭ꯔꯦ꯫ ꯑꯃꯁꯨꯡ Joint Administrative Council for AUTOꯅ ILP ꯆꯠꯅꯍꯜꯂꯨ ꯍꯥꯏꯗꯨꯅ ꯉꯁꯤ ꯃꯐꯝ ꯀꯌꯥꯗ ꯑꯣꯇꯣ ꯔꯦꯂꯤ ꯑꯃꯁꯨꯡ ꯋꯥꯀꯠ ꯃꯤꯐꯝ ꯀꯌꯥ ꯆꯠꯊꯈ꯭ꯔꯦ꯫